ꯏꯟꯗꯤꯌꯥꯗ ꯇꯝꯕ ꯑꯣꯏꯔꯒꯅ ꯂꯥꯈ 10 ꯐꯥꯎꯕ ꯑꯩꯈꯣꯏꯒꯤ ꯂꯣꯟꯁꯦ ꯂꯧꯕ ꯌꯥꯒꯅꯤ꯫ ꯑꯗꯨꯒ ꯃꯄꯥꯟ ꯂꯝꯗ ꯑꯦꯕ꯭ꯔꯣꯗꯇ ꯇꯝꯒꯗꯕ ꯑꯣꯏꯔꯒꯅ ꯃꯦꯛꯁꯤꯃꯝ ꯑꯩꯈꯣꯏꯒꯤ 20 ꯂꯥꯛꯁ ꯐꯥꯎꯕ ꯂꯧꯕ ꯌꯥꯒꯅꯤ꯫ ꯑꯗ ꯑꯩꯅ ꯍꯥꯏꯖꯔꯤꯁꯦ ꯉꯁꯥꯏꯒꯤ SBI student ꯂꯣꯟꯗꯅꯤꯀꯣ ꯑꯩꯈꯣꯏꯅ ꯐꯣꯀꯁ ꯇꯧꯖꯔꯤꯁꯦ꯫ ꯑꯩꯈꯣꯏ SBI student ꯂꯣꯟ ꯅꯠꯇꯕ ꯂꯣꯟ ꯃꯈꯜ ꯈꯔꯁꯨ ꯂꯩ ꯍꯥꯏꯖꯔꯤꯕ꯫ ꯑꯗꯣ ꯃꯈꯜꯁꯤꯡ ꯑꯁꯤꯗꯤ ꯑꯩꯈꯣꯏꯒꯤ ꯇꯦꯛꯅꯤꯀꯦꯜꯂꯤ ꯌꯥꯝꯅ ꯚꯥꯁ ꯑꯣꯏꯈ꯭ꯔꯦ꯫ ꯑꯗꯨꯕꯨ ꯉꯁꯤꯒꯤ ꯗꯤꯁꯀꯁꯟ ꯑꯁꯤꯗꯗꯤ ꯑꯩꯈꯣꯏꯒꯤ SBI student ꯂꯣꯟꯗ ꯑꯩꯈꯣꯏ ꯈꯔ ꯑꯌꯥꯝꯕ ꯐꯣꯀꯁ ꯇꯧꯔꯒ ꯑꯩ ꯍꯥꯏꯖꯒꯦ꯫ ꯂꯣꯟ ꯂꯧꯕꯒꯤ ꯄ꯭ꯔꯣꯁꯦꯁꯁꯤꯡ ꯑꯃꯁꯨꯡ ꯇꯔꯝ ꯑꯦꯟ ꯀꯟꯗꯤꯁꯟꯁꯦ, ꯃꯁꯤꯒꯤ ꯃꯇꯥꯡꯗ ꯑꯃꯨꯛ ꯊꯝꯕꯤꯌꯨ꯫ ꯇꯁꯦꯡꯅ ꯑꯩꯈꯣꯏꯒꯤ ꯇꯔꯝ ꯑꯦꯟ ꯀꯟꯗꯤꯁꯟꯗꯗꯤ ꯑꯍꯥꯟꯕꯗ ꯑꯩꯈꯣꯏꯒꯤ ꯉꯁꯥꯏꯒꯤ ꯃꯍꯩꯔꯣꯏꯁꯤ, ꯁꯥꯇ꯭ꯔꯁꯤ ꯈꯔ ꯑꯩꯈꯣꯏꯒꯤ ꯕ꯭ꯔꯤꯂꯤꯌꯥꯟ ꯑꯣꯏꯕ, ꯍꯥꯏꯕꯗꯤ ꯃꯦꯔꯤꯇꯣꯔꯤꯌꯁ ꯑꯣꯏꯕꯀꯣ, ꯑꯗꯨꯝ ꯑꯣꯏꯕꯤꯕ ꯇꯥꯔꯦ꯫ ꯑꯗꯨꯒ ꯃꯥꯒꯤ ꯀ꯭ꯂꯥꯁꯁꯤ 10+2ꯗꯤ ꯑꯣꯏꯗꯕꯗꯤ ꯁꯨꯡꯌꯥ ꯌꯥꯗ꯭ꯔꯦ꯫ ꯃꯔꯝꯗꯤ 10+2 ꯂꯣꯏꯔꯕ ꯃꯇꯨꯡꯗ ꯃꯥꯒꯤ ꯒ꯭ꯔꯦꯖꯨꯑꯦꯁꯟ ꯅꯠꯇ꯭ꯔꯒꯅ ꯑꯩꯈꯣꯏꯒꯤ ꯄꯣꯁ ꯒ꯭ꯔꯦꯖꯨꯑꯦꯁꯟ ꯃꯥꯅ ꯇꯝꯃꯛꯀꯗꯧꯕꯗꯨꯒꯤ ꯃꯇꯨꯡ ꯏꯟꯅ ꯑꯩꯈꯣꯏꯒꯤ ꯑꯦꯂꯤꯖꯤꯕꯤꯂꯤꯇꯤ ꯀ꯭ꯔꯥꯏꯇꯦꯔꯤꯌꯥꯁꯤ ꯑꯩꯈꯣꯏ ꯌꯦꯡꯖꯔꯛꯀꯗꯣꯏꯅꯤ ꯍꯥꯏꯔꯤꯕ꯫ ꯑꯗꯨꯒꯤ ꯃꯇꯨꯡꯗ ꯃꯥꯅ ꯇꯝꯒꯗꯧꯕ ꯃꯍꯩ, ꯑꯩꯈꯣꯏꯒꯤ ꯏꯟꯁꯇꯤꯇ꯭ꯌꯨꯁꯟꯁꯤꯃ ꯑꯩꯅ ꯉꯁꯥꯏ ꯍꯥꯏꯖꯈꯤꯕ ꯀꯥꯎꯟꯁꯤꯜ ꯃꯌꯥꯝ ꯑꯃ ꯃꯊꯛꯇ ꯄꯟꯖꯈꯤꯕꯗꯣ, ꯑꯗꯨꯅ ꯔꯤꯀꯛꯅꯥꯏꯖ ꯑꯣꯏꯔꯕ ꯃꯥꯒꯤ ꯏꯟꯁꯇꯤꯇ꯭ꯌꯨꯁꯟꯂꯥ ꯍꯥꯏꯕꯗꯨ ꯃꯈꯣꯏ ꯌꯦꯡꯉꯅꯤ꯫ ꯅꯝꯕꯔ 2꯫ ꯑꯗꯨꯒ ꯅꯝꯕꯔ 3ꯗ ꯑꯩꯈꯣꯏꯒꯤ ꯍꯧꯖꯤꯛꯀꯤ ꯀꯩꯅꯣꯁꯤ, ꯃꯍꯩꯔꯣꯏꯁꯤ ꯍꯥꯏꯔꯤꯕ ꯏꯟꯁꯇꯤꯇ꯭ꯌꯨꯁꯟꯗꯨꯗ ꯇꯁꯦꯡꯅ ꯇꯝꯃꯕ꯭ꯔꯥ, ꯍꯥꯏꯕꯗꯤ ꯃꯥꯒꯤ ꯑꯦꯗꯃꯤꯁꯟ ꯑꯩꯈꯣꯏ ꯇꯧꯕꯒꯤ ꯑꯩꯈꯣꯏꯒꯤ, ꯍꯥꯏꯗꯤ ꯁꯦꯂꯦꯛꯁꯟ ꯂꯤꯁ ꯐꯪꯉꯦ, ꯁꯦꯂꯦꯛꯁꯟ ꯂꯤꯁꯇ ꯃꯥꯒꯤ ꯃꯃꯤꯡ ꯌꯥꯎꯔꯦ, ꯅꯠꯇ꯭ꯔꯒꯅ ꯁꯣꯏꯗꯅ ꯑꯩꯈꯣꯏꯒꯤ ꯑꯦꯗꯃꯤꯁꯟ ꯇꯧꯕ ꯌꯥꯔꯅꯤ ꯀꯥꯏ ꯍꯥꯏꯕꯒꯤ ꯑꯩꯈꯣꯏ ꯁ꯭ꯀꯣꯔ ꯀꯥꯔꯗꯀꯨꯝꯕꯁꯨ ꯑꯣꯏꯕꯤꯒꯗꯣꯔꯤꯕ꯭ꯔꯥ? ꯁ꯭ꯀꯣꯔ ꯀꯥꯔꯗ ꯑꯣꯏꯔꯁꯨ ꯌꯥꯏ, ꯑꯗꯨꯒ ꯇꯁꯦꯡꯅ ꯑꯩꯈꯣꯏꯒꯤ ꯁꯦꯂꯦꯛꯁꯟ ꯂꯤꯁꯇ ꯃꯥꯒꯤ ꯃꯤꯡꯕꯨ ꯌꯥꯎꯔꯒꯗꯤ ꯑꯗꯨꯅꯁꯨ ꯑꯩꯈꯣꯏꯒꯤ ꯄ꯭ꯔꯨꯐ ꯑꯃꯅꯦꯅ ꯑꯗꯨꯝ ꯂꯧꯕ ꯌꯥꯏ꯫ ꯑꯗꯨꯒ ꯍꯥꯏꯔꯤꯕꯁꯤꯡꯁꯤꯅ ꯃꯔꯨꯑꯣꯏꯕ ꯑꯩꯈꯣꯏꯒꯤ ꯀ꯭ꯔꯥꯏꯇꯦꯔꯤꯌꯥ ꯑꯃ ꯑꯣꯏꯔꯛꯀꯅꯤ ꯍꯥꯏꯖꯅꯤꯡꯉꯤ꯫ ꯑꯗꯨꯒ ꯄꯦꯔꯦꯟꯁꯁꯤꯡꯒꯤ ꯁꯥꯏꯠꯇꯒꯤꯗꯤ ꯑꯩꯈꯣꯏꯒꯤ ꯊꯕꯛ ꯇꯧꯕ ꯇꯧꯗꯕ ꯑꯗꯨꯒꯨꯝꯕ ꯊꯣꯏꯅ ꯑꯩꯈꯣꯏꯒꯤ ꯃꯈꯥꯗꯤ ꯄꯣꯟꯗꯦ꯫ ꯑꯦꯅꯨꯋꯦꯜ ꯏꯟꯀꯝ ꯑꯗꯒꯤ ꯀꯣꯔꯁꯀꯤ ꯃꯑꯣꯡ ꯃꯇꯧ ꯁꯤꯃꯗꯤ ꯕꯦꯡꯅ ꯍꯥꯟꯅ ꯈꯟꯗꯣꯛꯄ ꯑꯃ ꯗꯔꯀꯥꯔ ꯂꯩꯌꯦꯕ꯫ ꯍꯣꯏ, ꯍꯣꯏ, ꯑꯗꯨꯃꯗꯤ ꯗꯔꯀꯥꯔ ꯂꯩ꯫ ꯃꯊꯪꯗ ꯑꯃꯨꯛ ꯇꯥꯃꯣ, ꯑꯩꯈꯣꯏꯒꯤ ꯂꯣꯟꯒꯤ ꯁꯦꯀ꯭ꯌꯨꯔꯤꯇꯤꯁꯤ ꯃꯁꯤꯅ ꯀꯔꯤ ꯀꯔꯤ ꯄꯤꯕ ꯗꯔꯀꯥꯔ ꯂꯩꯕ ꯁꯥꯇ꯭ꯔ ꯑꯃꯅ ꯍꯥꯏꯕꯁꯤꯒꯤ ꯃꯇꯥꯡꯗ ꯑꯃꯨꯛ ꯊꯝꯕꯤꯌꯨ꯫ ꯍꯣꯏ꯫ ꯑꯩꯈꯣꯏꯒꯤ ꯁꯦꯀ꯭ꯌꯨꯔꯤꯇꯤꯒꯤ ꯃꯇꯥꯡꯁꯤ ꯑꯩꯅ ꯍꯥꯏꯐꯦꯠ ꯄꯟꯖꯗ꯭ꯔꯤꯉꯩꯗ ꯑꯩ ꯄꯣꯏꯟ ꯑꯃꯇꯪꯒ ꯍꯥꯏꯖꯍꯧꯒꯦ, ꯃꯇꯥꯡ ꯆꯥꯔꯤꯉꯩꯁꯤꯗ ꯍꯥꯏꯖ ꯇꯥꯔꯦ꯫ ꯇꯁꯦꯡꯅ ꯑꯩꯈꯣꯏꯒꯤ ꯉꯁꯥꯏꯒꯤ ꯂꯣꯟ ꯑꯩꯈꯣꯏꯒꯤ ꯏꯟꯗꯤꯌꯥꯗ ꯂꯥꯈ 10, ꯑꯗꯨꯒ ꯃꯄꯥꯟꯗ ꯇꯝꯕꯒꯤꯅ ꯂꯨꯄꯥ ꯂꯥꯈ 20, ꯑꯩꯈꯣꯏ ꯉꯁꯥꯏ ꯍꯥꯏꯖꯈꯤꯕꯗꯣ꯫ ꯑꯗꯣ ꯃꯁꯤꯗꯩꯁꯤꯗ ꯑꯩꯈꯣꯏꯒꯤ ꯂꯥꯈ 4 ꯐꯥꯎꯕ ꯂꯧꯕꯤꯔꯕ ꯑꯩꯈꯣꯏꯒꯤ ꯂꯣꯟꯒꯤ ꯑꯦꯃꯥꯎꯟꯁꯦ, ꯑꯗꯨ ꯑꯣꯏꯇꯥꯔꯒꯗꯤ ꯑꯩꯈꯣꯏꯒꯤ ꯀꯩꯅꯣꯁꯤꯃ, ꯃꯥꯔꯖꯤꯟ ꯃꯅꯤ ꯑꯃ ꯂꯥꯛꯑꯔꯣꯏ꯫ ꯑꯗꯨꯒ ꯂꯥꯈ 4ꯒꯤ ꯃꯊꯛꯇ ꯍꯦꯛ ꯂꯣꯟ ꯂꯧꯈꯤ ꯇꯥꯔꯒꯗꯤ ꯚꯥꯔꯠꯇ ꯑꯩꯈꯣꯏꯒꯤ ꯃꯥꯔꯖꯤꯟ ꯃꯅꯤꯒꯤ ꯆꯥꯡꯁꯤ, ꯍꯥꯏꯗꯤ ꯃꯥꯒꯤ ꯁꯦꯜꯐ ꯀꯟꯇ꯭ꯔꯤꯕ꯭ꯌꯨꯁꯟꯁꯦ, ꯃꯁꯤ ꯑꯩꯈꯣꯏꯒꯤ 5% ꯂꯥꯛꯀꯅꯤ꯫ ꯑꯗꯨꯒ ꯃꯄꯥꯟꯗ ꯇꯝꯕꯒꯤ ꯑꯣꯏꯅꯗꯤ ꯑꯩꯈꯣꯏ 15% ꯂꯥꯛꯀꯅꯤ ꯍꯥꯏꯖꯔꯤꯕ꯫ ꯑꯗꯨꯒ ꯉꯁꯥꯏꯒꯤ ꯑꯩꯈꯣꯏꯒꯤ ꯁꯦꯀꯨꯔꯤꯇꯤꯒꯤ ꯃꯇꯥꯡꯁꯦ, ꯃꯁꯤꯗꯅ ꯂꯣꯟ ꯑꯦꯃꯥꯎꯟꯁꯤ ꯂꯥꯈ 7.5, ꯍꯥꯏꯕꯗꯤ 7.5 ꯂꯥꯈ ꯐꯥꯎꯕ ꯑꯣꯏꯔꯕ, ꯑꯗꯨ ꯑꯣꯏꯇꯥꯔꯒꯗꯤ ꯑꯩꯈꯣꯏꯒꯤ ꯁꯦꯀꯨꯔꯤꯇꯤ ꯗꯔꯀꯥꯔ ꯂꯩꯇ꯭ꯔꯦ꯫ ꯑꯗꯨꯒ ꯑꯩꯈꯣꯏꯒꯤ ꯊꯥꯔꯠ ꯄꯥꯔꯇꯤ ꯒꯥꯔꯦꯟꯇꯤ ꯍꯥꯏꯗꯅ ꯑꯩꯈꯣꯏꯒꯤ TPG ꯍꯥꯏꯕ ꯑꯃ ꯂꯩ ꯑꯩꯈꯣꯏꯒꯤꯗ꯫ ꯑꯇꯣꯞꯄ ꯂꯣꯟꯁꯦ ꯑꯩꯈꯣꯏꯒꯤ ꯒꯥꯔꯦꯟꯇꯔ ꯂꯧꯔꯒ ꯃꯥꯅ ꯒꯥꯔꯦꯟꯇꯤ ꯇꯧꯍꯟꯕꯒꯤ ꯄꯣꯠꯁꯛ ꯑꯃꯈꯛ ꯂꯩ꯫ ꯑꯗꯨꯒꯤ ꯄꯣꯠꯇꯨꯃ ꯌꯥꯎꯔꯔꯣꯏ, ꯑꯩꯈꯣꯏꯒꯤ ꯂꯣꯟꯁꯤ ꯑꯣꯟꯂꯤ 7.5 ꯂꯥꯈꯇ ꯑꯣꯏꯇꯥꯔꯒꯗꯤ꯫ ꯑꯗꯨꯒ ꯁꯨꯞꯅꯒꯤ ꯉꯁꯥꯏꯒꯤ ꯁ꯭ꯇꯨꯗꯦꯟꯠꯅꯦ, ꯑꯗꯨꯒ ꯃꯥꯒꯤ ꯄꯦꯔꯦꯟꯠꯁꯤꯡꯅꯦ, ꯁꯤꯒꯤ ꯀꯣ ꯑꯣꯕ꯭ꯂꯤꯒꯦꯁꯟ ꯑꯃꯈꯛꯇꯤ ꯗꯔꯀꯥꯔ ꯂꯩ, ꯍꯥꯏꯕꯗꯤ ꯀꯣ ꯕꯣꯔꯣꯋꯔ ꯍꯥꯏꯖ ꯇꯥꯔꯦ꯫ ꯑꯗꯨꯒꯤ ꯈꯛꯇꯪ ꯌꯥꯎꯔꯀꯥꯟꯗ ꯌꯥꯔꯅꯤ ꯑꯩꯈꯣꯏ 7.5 ꯂꯥꯈ ꯐꯥꯎꯕꯗꯤ꯫ ꯑꯗꯨꯒ ꯀꯩꯒꯨꯝꯕ ꯂꯣꯟꯒꯤ ꯑꯦꯃꯥꯎꯟꯁꯤꯅ 7.5 ꯂꯥꯈꯀꯤ ꯃꯊꯛꯇ ꯆꯠꯈ꯭ꯔꯕ, ꯑꯗꯨ ꯑꯣꯏꯇꯥꯔꯒꯗꯤ ꯉꯁꯥꯏꯒꯤ ꯀꯣ ꯑꯣꯕ꯭ꯂꯤꯒꯦꯁꯟ ꯑꯣꯐ the parents, ꯑꯩꯈꯣꯏꯒꯤ ꯁꯥꯇ꯭ꯔꯗꯨ ꯈꯛꯇꯪ ꯅꯠꯇꯕ ꯃꯥꯒꯤ ꯄꯦꯔꯦꯟꯠꯁꯤꯡꯒꯤ ꯑꯩꯈꯣꯏ ꯀꯣ ꯕꯣꯔꯣꯋꯔ ꯑꯃ ꯌꯥꯎꯔꯅꯤ, ꯄ꯭ꯂꯁ ꯑꯩꯈꯣꯏ ꯉꯁꯥꯏꯒꯤ ꯑꯩꯅ ꯉꯁꯥꯏ TPG ꯍꯥꯏꯖꯈꯤꯕꯗꯣ, ꯑꯩꯈꯣꯏ ꯊꯥꯔꯠ ꯄꯥꯔꯇꯤ ꯒꯥꯔꯦꯟꯇꯤ ꯑꯗꯨꯝꯕ ꯌꯥꯎꯔꯛꯑꯅꯤ꯫ ꯑꯗꯨꯒ ꯑꯩꯈꯣꯏꯒꯤ ꯁꯦꯀꯨꯔꯤꯇꯤꯒꯤ ꯑꯣꯏꯅ ꯒꯥꯔꯦꯟꯇꯔ ꯑꯃꯒ ꯆꯪꯉꯛꯑꯅꯤ꯫ ꯑꯗ ꯑꯩꯈꯣꯏ ꯒꯥꯔꯦꯟꯇꯔꯁꯤꯗ ꯑꯣꯏꯕ ꯌꯥꯔꯤꯁꯤ, ꯈꯨꯗꯝ ꯑꯣꯏꯅ ꯑꯩꯈꯣꯏꯒꯤ ꯕꯤꯜꯗꯤꯡ ꯑꯣꯏꯕ ꯌꯥꯏ ꯁꯦ, ꯅꯠꯇ꯭ꯔꯒꯅ ꯑꯩꯈꯣꯏꯒꯤ ꯐꯤꯛꯁ ꯗꯤꯄꯣꯖꯤꯠ, ꯑꯩꯈꯣꯏꯒꯤ ꯃꯁꯥꯒꯤ ꯃꯤꯡꯗ ꯅꯠꯇ꯭ꯔꯒꯅ ꯄꯦꯔꯦꯟꯠꯁꯤꯡꯒꯤ ꯃꯤꯡꯗ ꯂꯩꯕ, ꯅꯠꯇ꯭ꯔꯒꯅ ꯑꯦꯅꯤ ꯊꯥꯔꯠ ꯄꯥꯔꯇꯤꯒꯤ ꯃꯤꯡꯗ ꯂꯩꯕ ꯑꯩꯈꯣꯏꯒꯤ ꯀꯩꯅꯣꯝꯃ, ꯈꯨꯗꯝ ꯑꯣꯏꯅ ꯑꯩꯈꯣꯏꯒꯤ ꯐꯤꯛꯁ ꯗꯤꯄꯣꯖꯤꯠ, STDR ꯀꯥꯏꯅ ꯍꯥꯏꯖꯔꯤꯁꯦ ꯑꯩꯈꯣꯏ ꯕꯦꯡꯛꯀꯤ ꯇꯥꯝꯗꯅ, ꯑꯗꯨꯒꯨꯝꯕ ꯑꯣꯏꯕ ꯌꯥꯏ꯫ ꯑꯗꯩ ꯅꯠꯇ꯭ꯔꯒꯅ ꯑꯩꯈꯣꯏꯒꯤ LICꯒꯤ ꯑꯩꯈꯣꯏꯒꯤ ꯃꯥꯒꯤ ꯃꯤꯡꯗ ꯅꯠꯇ꯭ꯔꯒꯅ ꯑꯇꯣꯞꯄꯒꯤ ꯃꯤꯡꯗ ꯌꯥꯎꯕꯤꯕ ꯑꯣꯏꯔꯒꯁꯨ, ꯑꯗꯨꯅ ꯑꯩꯈꯣꯏꯒꯤ ꯁꯦꯀꯨꯔꯤꯇꯤ ꯑꯣꯏꯅ ꯄꯤꯕꯁꯨ ꯌꯥꯏ꯫ ꯑꯗꯣ ꯇꯧꯕꯗꯗꯤ ꯉꯁꯥꯏ ꯑꯩꯅ ꯍꯥꯏꯖꯔꯤꯕ ꯑꯩꯈꯣꯏꯒꯤ ꯕꯤꯜꯗꯤꯡ ꯀꯩꯀꯩ ꯑꯩꯅ ꯄꯟꯖꯔꯤꯁꯦ, ꯁꯤ ꯕꯤꯜꯗꯤꯡꯁꯤ ꯄꯤ ꯇꯥꯔꯒꯗꯤ ꯕꯤꯜꯗꯤꯡꯗꯨꯒꯤ ꯇꯣꯇꯦꯜ ꯚꯦꯂꯨꯗꯨꯒꯤ 10%ꯗꯃꯛ ꯑꯩꯈꯣꯏꯅ ꯀꯥꯎꯟ ꯇꯧꯒꯅꯤ ꯉꯁꯥꯏ ꯁꯦꯀꯨꯔꯤꯇꯤ ꯍꯣꯠꯄ ꯀꯥꯟꯁꯤꯗ꯫ ꯍꯣꯏ, ꯍꯣꯏ꯫ ꯑꯗꯨꯒ ꯉꯁꯥꯏꯒꯤ ꯑꯩꯈꯣꯏꯒꯤ ꯐꯤꯛꯁ ꯗꯤꯄꯣꯖꯤꯠꯀꯨꯝꯕ, ꯑꯩꯈꯣꯏ ꯒꯣꯔꯃꯦꯟ ꯁꯦꯀꯨꯔꯤꯇꯤꯁ, ꯕꯣꯟ ꯀꯥꯏ ꯂꯩꯔꯤꯁꯤꯡꯁꯦ, ꯁꯤꯒꯤ ꯑꯣꯏꯇꯥꯔꯒꯅ ꯑꯩꯈꯣꯏꯒꯤ ꯃꯥꯒꯤ ꯐꯦꯁ ꯚꯦꯂꯨ ꯍꯥꯏꯖꯕ ꯇꯥꯔꯦꯀꯣ꯫ ꯃꯥꯒꯤ ꯈꯨꯗꯝ ꯑꯣꯏꯅ ꯂꯥꯈ 10ꯒꯤ ꯑꯩ ꯐꯤꯛꯁ ꯗꯤꯄꯣꯖꯤꯠ ꯑꯃ ꯂꯩꯔꯦꯅ ꯈꯜꯂꯁꯦ꯫ ꯑꯗꯨ ꯑꯣꯏꯇꯥꯔꯒꯗꯤ ꯂꯥꯈ 10ꯁꯤ ꯃꯥꯒꯤ ꯐꯦꯁ ꯚꯦꯂꯨꯅꯦꯕ, ꯑꯩꯈꯣꯏꯒꯤ ꯋꯤꯗꯥꯎꯠ ꯏꯟꯇꯔꯦꯁꯁꯦ, ꯁꯤꯃ ꯑꯩꯈꯣꯏ ꯀꯥꯎꯟ ꯇꯧꯒꯅꯦꯕ꯫ ꯑꯗꯨꯒ ꯉꯁꯥꯏ LICꯒꯤ ꯑꯣꯏꯇꯥꯔꯒꯅ ꯃꯌꯥꯝꯅ ꯍꯦꯟꯅ ꯈꯪꯕꯤꯔꯦ, ꯑꯩꯈꯣꯏꯒꯤ ꯁꯔꯦꯟꯗꯔ ꯚꯦꯂꯨ, ꯍꯥꯏꯗꯤ ꯍꯧꯖꯤꯛ ꯍꯧꯖꯤꯛ ꯂꯣꯟ ꯂꯧꯒꯗꯧꯕ ꯃꯇꯝꯗꯨꯗ ꯃꯥꯅ ꯌꯥꯎꯈꯤꯕ ꯄꯣꯂꯤꯁꯤꯗꯨꯒꯤ ꯁꯔꯦꯟꯗꯔ ꯚꯦꯂꯨꯗꯨ ꯂꯨꯄꯥ ꯀꯌꯥ ꯑꯣꯏꯒꯅꯤ ꯍꯥꯏꯕ ꯑꯃ ꯂꯩꯒꯅꯤ꯫ ꯑꯗꯨꯅ ꯃꯥꯒꯤ ꯉꯁꯥꯏꯒꯤ ꯁꯦꯀꯨꯔꯤꯇꯤꯒꯤ ꯑꯦꯃꯥꯎꯟꯁꯦ ꯑꯩꯈꯣꯏ ꯂꯦꯞꯄꯗ ꯃꯇꯦꯡ ꯄꯥꯡꯒꯅꯤ ꯍꯥꯏꯖꯔꯤꯕ꯫ ꯃꯊꯪꯗ ꯑꯃꯨꯛ ꯔꯦꯠ ꯑꯣꯐ ꯏꯟꯇꯔꯦꯁꯁꯦ, ꯍꯣꯏ꯫ ꯃꯁꯤꯒꯤ ꯃꯇꯥꯡꯗ ꯊꯝꯕꯤꯌꯨ꯫ ꯑꯩꯈꯣꯏꯒꯤ ꯔꯦꯠ ꯑꯣꯐ ꯏꯟꯇꯔꯦꯁꯁꯤꯁꯨ ꯑꯩꯈꯣꯏ ꯃꯈꯜ ꯑꯅꯤ ꯊꯣꯛꯅ ꯈꯥꯏꯗꯣꯛꯄ ꯌꯥꯏ꯫ ꯍꯥꯏꯕꯗꯤ ꯂꯣꯟꯁꯤ ꯂꯥꯈ 7.5 ꯐꯥꯎꯕꯒꯤ ꯂꯧꯕꯒꯤ ꯑꯃ, ꯑꯗꯨꯒ ꯑꯃꯅ ꯂꯥꯈ 7.5ꯒꯤ ꯃꯊꯛꯇ ꯂꯧꯕꯒꯤ ꯑꯃ꯫ ꯑꯗꯣ ꯍꯧꯖꯤꯛ ꯍꯧꯖꯤꯛꯀꯤ ꯑꯣꯏꯅꯗꯤ ꯑꯩꯈꯣꯏꯒꯤ ꯔꯦꯠ ꯑꯣꯐ ꯏꯟꯇꯔꯦꯁꯁꯤ ꯃꯇꯝ ꯃꯇꯝꯒꯤ ꯃꯇꯨꯡ ꯏꯟꯅ ꯑꯩꯈꯣꯏꯒꯤ ꯆꯦꯟꯖ ꯇꯧꯕꯅꯤ꯫ ꯑꯗꯣ ꯍꯧꯖꯤꯛꯇꯤ ꯑꯩꯈꯣꯏꯒꯤ ꯏꯟꯇꯔꯦꯁꯁꯤꯁꯨ MCLR ꯑꯅ ꯑꯃ ꯑꯩꯈꯣꯏ ꯆꯠꯈ꯭ꯔꯦ, ꯃꯥꯔꯖꯤꯅꯦꯜ ꯀꯣꯁ ꯂꯦꯟꯗꯤꯡ ꯔꯦꯠ ꯍꯥꯏꯗꯅꯀꯣ꯫ ꯑꯗꯣ ꯍꯧꯖꯤꯛ ꯍꯧꯖꯤꯛꯀꯤ ꯑꯣꯏꯅ ꯂꯩꯔꯤꯕ ꯔꯦꯠꯁꯤ ꯑꯩꯈꯣꯏꯒꯤ ꯂꯨꯄꯥ ꯂꯥꯈ 7.5 ꯐꯥꯎꯕꯒꯤ ꯑꯣꯏꯇꯥꯔꯒꯗꯤ ꯃꯍꯥꯛꯀꯤ ꯏꯟꯇꯔꯦꯁ ꯔꯦꯠꯁꯤ ꯑꯩꯈꯣꯏꯒꯤ 10% ꯑꯣꯏꯒꯅꯤ꯫ ꯑꯗꯨꯒ ꯂꯨꯄꯥ ꯂꯥꯈ 7.5ꯗꯒꯤ ꯍꯦꯟꯈ꯭ꯔꯕ ꯑꯗꯨ ꯑꯣꯏꯇꯥꯔꯒꯗꯤ ꯃꯍꯥꯛꯀꯤ ꯏꯟꯇꯔꯦꯁ ꯔꯦꯠꯁꯤꯅ ꯑꯩꯈꯣꯏꯒꯤ 10.75% ꯑꯣꯏꯒꯅꯤ꯫ ꯔꯦꯠ ꯑꯣꯐ ꯏꯟꯇꯔꯦꯁꯁꯤ ꯁꯤꯝꯄꯜ ꯏꯟꯇꯔꯦꯁꯇ ꯑꯆꯝꯕꯗꯨ ꯍꯣꯠꯄꯤꯒꯗꯧꯔꯤꯕ꯭ꯔꯥ, ꯅꯠꯇ꯭ꯔꯒ ꯀꯝꯄꯥꯎꯟ ꯏꯟꯇꯔꯦꯁꯇ ꯑꯣꯏꯒꯗꯧꯔꯤꯕ꯭ꯔꯥ? ꯑꯩꯈꯣꯏꯒꯤ ꯔꯦꯠ ꯑꯣꯐ ꯏꯟꯇꯔꯦꯁꯁꯤ ꯃꯁꯤ ꯃꯈꯜ ꯑꯅꯤ ꯊꯣꯛꯅ ꯈꯥꯏꯗꯣꯛꯄ ꯌꯥꯏ ꯍꯥꯏꯅ ꯂꯧꯕ ꯌꯥꯏ꯫ ꯃꯔꯝꯗꯤ ꯑꯩꯈꯣꯏꯒꯤ ꯗ꯭ꯌꯨꯔꯤꯡ ꯃꯣꯔꯦꯇꯣꯔꯤꯌꯝ ꯄꯦꯔꯤꯌꯗ ꯁꯤꯒꯤ ꯃꯅꯨꯡꯗꯗꯤ ꯑꯩꯈꯣꯏꯒꯤ ꯔꯦꯠ ꯑꯣꯐ ꯏꯟꯇꯔꯦꯁꯁꯤ ꯑꯩꯈꯣꯏꯒꯤ ꯁꯤꯝꯄꯜ ꯏꯟꯇꯔꯦꯁꯇ ꯍꯣꯠꯀꯅꯤ꯫ ꯑꯗꯨꯒꯤ ꯃꯈꯥ ꯇꯥꯔꯛꯄꯗꯤ ꯑꯩꯈꯣꯏꯒꯤ ꯃꯟꯊꯂꯤ ꯀꯝꯄꯥꯎꯟꯗꯦꯗ ꯑꯗꯨꯝ ꯆꯠꯈ꯭ꯔꯅꯤ ꯃꯥꯒꯤꯁꯦ꯫ ꯁꯥꯇ꯭ꯔ ꯑꯃꯅ ꯏꯖꯨꯀꯦꯁꯅꯦꯜ ꯂꯣꯟꯁꯦ, ꯃꯁꯤ ꯑꯦꯄ꯭ꯂꯥꯏ ꯇꯧꯅꯕ ꯇꯣꯉꯥꯟ ꯇꯣꯉꯥꯟꯕ ꯃꯐꯝ ꯂꯩꯖꯔꯒꯁꯨ, ꯑꯩꯈꯣꯏꯒꯤ ꯀꯔꯝꯕ ꯃꯑꯣꯡꯗ ꯈꯔ ꯑꯔꯥꯏꯕ ꯍꯥꯏꯇꯥꯔꯦꯀꯣ, ꯄ꯭ꯂꯦꯠꯐꯣꯝꯁꯤ ꯀꯔꯝꯍꯥꯏꯅ ꯐꯪꯒꯗꯒꯦ ꯍꯥꯏꯕꯁꯤꯒꯤ ꯃꯇꯥꯡꯗ ꯑꯃꯨꯛ ꯊꯝꯕꯤꯌꯨ꯫ ꯍꯣꯏ꯫ ꯑꯩꯈꯣꯏꯒꯤ ꯀꯩꯅꯣꯁꯤ, ꯃꯥꯒꯤ ꯑꯦꯄ꯭ꯂꯥꯏ ꯇꯧꯕꯁꯤ ꯃꯈꯜ ꯑꯅꯤ ꯊꯣꯛꯅ ꯇꯧꯕ ꯌꯥꯏ ꯍꯥꯏꯅ ꯑꯩꯈꯣꯏ ꯁꯝꯅ ꯑꯗꯨꯝ ꯍꯥꯏꯖꯒꯦ꯫ ꯃꯔꯝꯗꯤ ꯀꯩꯒꯤꯅꯣꯗ, ꯃꯥꯒꯤ ꯉꯁꯥꯏꯒꯤ ꯃꯍꯩꯔꯣꯏꯁꯤꯅ ꯗꯥꯏꯔꯦꯛ ꯑꯩꯈꯣꯏꯒꯤ ꯕꯦꯡꯛꯀꯤ ꯕ꯭ꯔꯥꯟꯁꯁꯤꯗ ꯂꯥꯛꯑꯒ ꯃꯣꯏꯅ ꯑꯦꯄ꯭ꯂꯥꯏ ꯇꯧꯕ ꯑꯃ, ꯑꯗꯨꯝꯕ ꯃꯈꯜꯒꯤ ꯑꯃ ꯂꯩꯔꯦ꯫ ꯑꯗꯩ ꯑꯗꯨ ꯅꯠꯇꯕꯗ ꯑꯩꯈꯣꯏꯒꯤ ꯒꯣꯔꯃꯦꯟꯠꯀꯤ ꯃꯥꯏꯀꯩꯗꯒꯤ ꯃꯣꯏꯅ ꯑꯩꯈꯣꯏꯒꯤ ꯏꯂꯦꯛꯇ꯭ꯔꯣꯅꯤꯛ ꯄ꯭ꯂꯦꯠꯐꯣꯝ ꯑꯃꯈꯛ ꯃꯣꯏꯅ ꯑꯩꯈꯣꯏ ꯏꯟꯇ꯭ꯔꯣꯗ꯭ꯌꯨꯁ ꯇꯧꯏ꯫ ꯍꯥꯏꯗꯤ ꯌꯨꯝꯗꯁꯨ ꯑꯗꯨꯝ ꯐꯝ ꯐꯝꯅ ꯑꯩꯈꯣꯏꯒꯤ ꯏꯟꯇꯔꯅꯦꯠꯀꯤ ꯃꯇꯨꯡ ꯏꯟꯅ, ꯑꯣꯟꯂꯥꯏꯟꯗ ꯇꯧꯕ ꯌꯥꯕꯁꯦ꯫ ꯑꯣꯟꯂꯥꯏꯟꯗ ꯑꯗꯨꯝ ꯃꯣꯏ ꯌꯦꯡꯖꯕ ꯌꯥꯕ꯫ ꯑꯗꯨꯒ ꯀꯔꯤ ꯀꯔꯤ ꯈꯨꯗꯣꯡꯆꯥꯕ ꯄꯤꯕ, ꯑꯗꯒꯤ ꯀꯃꯥꯏꯅ ꯑꯦꯄ꯭ꯂꯥꯏ ꯇꯧꯅꯤ ꯀꯥꯏꯅꯒ ꯍꯥꯏꯕꯅꯆꯤꯡꯕꯒꯤ ꯃꯇꯥꯡꯗ꯫ ꯑꯗꯣ ꯁꯤꯒꯤ ꯄꯣꯔꯇꯦꯜꯁꯤ ꯑꯩꯈꯣꯏꯒꯤ ꯕꯤꯗ꯭ꯌꯥꯂꯛꯁꯃꯤ ꯄꯣꯔꯇꯦꯜ ꯍꯥꯏꯗꯅ, VLP, ꯑꯁꯤ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏ ꯚꯥꯔꯠꯀꯤꯀꯣ, ꯃꯍꯥꯛꯅ ꯁꯣꯛ 2015ꯒꯤ ꯑꯥꯒꯁꯀꯤ ꯇꯥꯡ 15ꯗ ꯑꯩꯈꯣꯏꯒꯤ ꯄ꯭ꯂꯦꯠꯐꯣꯝꯁꯦ ꯑꯩꯈꯣꯏ ꯂꯣꯟꯆ ꯇꯧꯈꯤꯕꯅꯦ꯫ ꯑꯩꯈꯣꯏ ꯃꯤꯅꯤꯁꯇ꯭ꯔꯤ ꯑꯣꯐ IHRD ꯑꯗꯨꯒ ꯗꯤꯄꯥꯔꯠꯃꯦꯟ ꯑꯣꯐ ꯐꯥꯏꯅꯥꯟꯁꯤꯌꯦꯜ ꯁꯥꯔꯚꯤꯁꯦꯁꯀꯤ ꯁꯤꯒꯤ ꯑꯅꯤꯁꯤꯅ ꯑꯩꯈꯣꯏ ꯃꯤꯠꯌꯦꯡ ꯀꯟꯅ ꯆꯪꯉꯒ ꯍꯥꯏꯔꯤꯕ VLP ꯑꯁꯤ ꯃꯣꯏ ꯀꯟꯇ꯭ꯔꯣꯜ ꯇꯧꯋꯦ꯫ ꯑꯗ ꯍꯥꯏꯔꯤꯕ ꯁꯥꯏꯠꯁꯤꯗ ꯑꯩꯈꯣꯏꯒꯤ ꯃꯍꯩꯔꯣꯏꯁꯤꯅ ꯃꯥꯒꯤ ꯄꯣꯔꯇꯦꯜꯁꯦ ꯍꯥꯡꯉꯕ ꯃꯇꯨꯡꯗ ꯃꯥꯒꯤ ꯑꯦꯖꯨꯀꯦꯁꯟ ꯂꯣꯟ ꯑꯦꯄ꯭ꯂꯥꯏ ꯇꯧꯕꯤꯅꯤꯡꯕ, ꯀꯩꯀꯩ ꯑꯃ ꯑꯃ ꯈꯪꯅꯤꯡꯕ ꯂꯩ ꯇꯥꯔꯒꯁꯨ ꯌꯦꯡꯉꯅꯤ꯫ ꯑꯗꯣ ꯑꯦꯄ꯭ꯂꯥꯏ ꯇꯧꯕꯤꯒꯦ ꯍꯥꯏꯔꯒꯁꯨ ꯍꯥꯏꯔꯤꯕ ꯁꯥꯏꯠꯁꯤꯗꯒꯤ ꯑꯃꯨꯛ ꯑꯩꯈꯣꯏ ꯃꯣꯏꯅ ꯑꯦꯄ꯭ꯂꯥꯏ ꯇꯧꯔꯛꯄ ꯌꯥꯏ꯫ ꯑꯗꯨꯒ ꯑꯩꯈꯣꯏꯒꯤ ꯁ꯭ꯇꯦꯠ ꯕꯦꯡꯛ ꯑꯣꯐ ꯏꯟꯗꯤꯌꯥꯒꯤ ꯑꯣꯏꯅꯗꯤ ꯑꯩꯈꯣꯏꯒꯤ ꯀꯩꯅꯣꯁꯤ ꯉꯁꯥꯏꯒꯤ ꯁꯥꯏꯠꯁꯤ ꯅꯠꯇꯕ ꯑꯩꯈꯣꯏꯒꯤ ꯑꯣꯀꯥꯁ ꯍꯥꯏꯕ ꯁꯥꯏꯠ ꯑꯃꯈꯛ ꯑꯩꯈꯣꯏꯁꯨ ꯂꯣꯟꯆ ꯇꯧꯋꯤ, ꯑꯩꯈꯣꯏ SBIꯒꯤ꯫ ꯍꯥꯏꯔꯤꯕ SBIꯒꯤꯁꯤꯅ ꯑꯩꯈꯣꯏꯒꯤ ꯁꯣꯛ 2015ꯒꯤ ꯃꯦꯒꯤ ꯇꯥꯡ 29ꯗ ꯑꯩꯈꯣꯏꯒꯤ ꯑꯣꯅꯔꯦꯕꯜ ꯆꯤꯌꯥꯔꯃꯦꯟ SBIꯒꯤ ꯑꯩꯈꯣꯏ ꯃꯦꯗꯥꯝ ꯑꯔꯨꯟꯙꯇꯤ ꯚꯠꯇꯆꯥꯔꯌꯥꯅ ꯂꯣꯟꯆ ꯇꯧꯕꯅꯤ꯫ ꯑꯗ ꯍꯥꯏꯔꯤꯕ ꯑꯣꯀꯥꯁ ꯍꯥꯏꯔꯤꯁꯤꯅ ꯑꯩꯈꯣꯏꯒꯤ ꯑꯣꯟꯂꯥꯏꯟ ꯀꯁꯇꯃꯔꯁ ꯑꯦꯀ꯭ꯋꯤꯁꯤꯁꯟ ꯁꯣꯂꯨꯁꯟ ꯍꯥꯏꯕꯅꯤ ꯑꯩꯈꯣꯏꯒꯤ ꯇꯥꯔꯝꯗ꯫ ꯁꯤꯒꯤ ꯁꯥꯏꯠꯁꯤꯗ ꯑꯗꯨꯝ ꯆꯪꯉꯒ ꯃꯥꯒꯤ ꯄꯥꯔꯁꯣꯅꯦꯜ ꯂꯣꯟ ꯂꯧꯅꯤꯡꯕ ꯑꯣꯏꯔꯣ, ꯍꯥꯎꯁꯤꯡ ꯂꯣꯟ ꯂꯧꯅꯤꯡꯕ ꯑꯣꯏꯔꯣ, ꯑꯦꯖꯨꯀꯦꯁꯟ ꯂꯣꯟ ꯂꯧꯅꯤꯡꯕ ꯑꯣꯏꯔꯣ, ꯑꯗ ꯑꯩꯅ ꯉꯁꯥꯏ ꯃꯃꯥꯡꯗ ꯄꯟꯖꯈꯤꯕ ꯉꯁꯥꯏꯒꯤ VLP ꯍꯥꯏꯔꯤꯕ ꯄꯣꯔꯇꯦꯜꯁꯦ, ꯁꯤꯒ ꯑꯩꯈꯣꯏ SBIꯒꯤ ꯑꯣꯀꯥꯁ ꯍꯥꯏꯔꯤꯕ ꯂꯤꯡ ꯑꯅꯤꯁꯦ ꯁꯝꯅꯒꯅꯦꯕ꯫ ꯑꯗꯨꯅ ꯃꯔꯤ ꯂꯩꯅꯕ꯫ ꯃꯔꯤ ꯂꯩꯅꯗꯣꯏꯅꯤ꯫ ꯉꯁꯥꯏꯒꯤ ꯑꯩꯈꯣꯏꯒꯤ ꯁꯥꯇ꯭ꯔꯁꯤꯅ VLPꯁꯤꯗ ꯆꯪꯉꯒ ꯃꯥꯒꯤ ꯂꯣꯟꯁꯦ ꯑꯦꯄ꯭ꯂꯥꯏ ꯇꯧꯈ꯭ꯔꯦ꯫ ꯑꯗꯣ ꯑꯣꯇꯣꯃꯦꯇꯤꯀꯦꯂꯤ ꯉꯁꯥꯏꯒꯤ ꯁꯥꯇ꯭ꯔꯁꯤꯅ ꯆꯪꯉꯛꯏꯕ ꯃꯥꯒꯤ ꯏꯟꯐꯣꯔꯃꯦꯁꯟ ꯃꯌꯥꯝꯁꯦ ꯑꯩꯈꯣꯏꯒꯤ ꯑꯣꯀꯥꯁ ꯑꯁꯤꯗ ꯑꯃꯨꯛ ꯐꯣꯔꯋꯥꯔꯗ ꯇꯧꯔꯛꯀꯅꯦꯕ꯫ ꯑꯗ ꯑꯣꯀꯥꯁꯁꯤ ꯕ꯭ꯔꯥꯟꯁꯇ ꯂꯩꯔꯤꯕ ꯑꯩꯈꯣꯏꯒꯤ ꯃꯦꯀꯔ ꯆꯦꯀꯔ ꯂꯩꯒꯅꯤ ꯑꯣꯀꯥꯁꯀꯤ꯫ ꯑꯗ ꯍꯥꯏꯔꯤꯕ ꯑꯩꯈꯣꯏꯒꯤ ID ꯄꯥꯏꯕ ꯃꯤꯁꯤꯅ ꯑꯣꯀꯥꯁꯁꯤ ꯍꯥꯡꯕ ꯀꯥꯟꯗ ꯉꯁꯥꯏꯒꯤ VLPꯗꯒꯤ ꯃꯣꯏꯅ ꯐꯣꯔꯋꯥꯔꯗ ꯇꯧꯔꯛꯄ ꯃꯦꯁꯦꯖꯁꯤ SBIꯒꯤ ꯄꯣꯔꯇꯦꯜꯁꯤꯗ ꯎꯕ ꯐꯪꯒꯅꯤ꯫ ꯑꯗꯨ ꯑꯣꯏꯇꯥꯔꯒꯗꯤ XYZ ꯃꯥꯅ ꯇꯧꯔꯤꯕ ꯁꯤꯒꯤ ꯀꯩꯅꯣꯁꯤ ꯑꯦꯖꯨꯀꯦꯁꯟ ꯂꯣꯟꯅꯤ, ꯍꯥꯎꯁꯤꯡ ꯂꯣꯟꯅꯤ ꯀꯥꯏꯅꯒ ꯆꯤꯡꯕꯁꯦ, ꯁꯤꯒꯤ ꯍꯧꯖꯤꯛꯀꯤ ꯄꯣꯔꯇꯦꯜꯁꯤꯗꯒꯤ ꯂꯣꯏ ꯌꯦꯡꯕ ꯐꯪꯒꯅꯤ꯫ ꯑꯗꯨꯅ ꯍꯥꯏꯔꯤꯕ ꯃꯥꯒꯤ ꯂꯥꯛꯏꯕ ꯑꯩꯈꯣꯏ ꯇꯥꯔꯝꯗꯗꯤ ꯃꯁꯤ ꯂꯤꯗ ꯀꯧꯔꯦ ꯑꯩꯈꯣꯏꯒꯤꯗꯤ꯫ ꯁꯨꯃꯥꯏꯅ ꯏꯟꯐꯣꯔꯃꯦꯁꯟ ꯑꯃ ꯂꯥꯛꯄꯁꯦ ꯑꯩꯈꯣꯏꯒꯤꯗꯤ ꯂꯤꯗ ꯀꯧꯋꯦ꯫ ꯑꯗ ꯍꯥꯏꯔꯤꯕ ꯂꯤꯗꯁꯤ, ꯏꯟꯐꯣꯔꯃꯦꯁꯟꯁꯤ ꯑꯩꯈꯣꯏꯒꯤ ꯃꯦꯛꯁꯤꯃꯝ ꯍꯥꯏꯇꯥꯔꯦꯀꯣ, ꯅꯨꯃꯤꯠ 10ꯅꯤꯒꯤ ꯃꯅꯨꯡꯗ ꯑꯩꯈꯣꯏꯅ ꯃꯣꯏꯗ, ꯀꯁꯇꯃꯔꯁꯤꯡꯗ ꯑꯩꯈꯣꯏꯅ ꯁꯣꯂꯨꯁꯟ ꯄꯤꯕꯤꯒꯗꯧꯕ꯫ ꯂꯣꯟꯗꯨ ꯌꯥꯅꯤꯕꯨ ꯍꯥꯏꯔꯣ, ꯅꯠꯇ꯭ꯔꯒꯅ ꯌꯥꯔꯣꯏ, ꯗꯣꯀꯨꯃꯦꯟ ꯑꯩꯈꯣꯏ ꯁꯨꯗꯦꯕꯨ ꯍꯥꯏꯔꯣ, ꯅꯠꯇ꯭ꯔꯒꯅ ꯑꯇꯣꯞꯄ ꯗꯣꯀꯨꯃꯦꯟ ꯁꯕꯃꯤꯠ ꯇꯧꯕꯤꯒꯗꯧꯕꯅꯤ ꯀꯥꯏꯅ ꯍꯥꯏꯕꯆꯤꯡꯕ ꯑꯦꯅꯤ ꯑꯩꯈꯣꯏ ꯏꯟꯐꯣꯔꯃꯦꯁꯟꯁꯤ ꯅꯨꯃꯤꯠ 10ꯅꯤꯒꯤ ꯃꯅꯨꯡꯗ ꯑꯩꯈꯣꯏꯅ ꯀꯁꯇꯃꯔꯗꯨꯗ ꯄꯤꯕꯤꯒꯗꯧꯕ꯫ ꯑꯗꯨꯅ ꯍꯥꯏꯔꯤꯕ ꯁꯤꯒꯤ ꯄꯣꯔꯇꯦꯜ ꯑꯅꯤꯁꯤꯒꯤ ꯃꯇꯦꯡꯅ ꯑꯩꯈꯣꯏ ꯌꯥꯝ ꯂꯥꯏꯅ ꯑꯩꯈꯣꯏ ꯃꯍꯩꯔꯣꯏꯁꯤꯡꯁꯤꯅ ꯑꯩꯈꯣꯏ ꯑꯦꯖꯨꯀꯦꯁꯟ ꯂꯣꯟꯅꯆꯤꯡꯕꯁꯤ ꯑꯦꯄ꯭ꯂꯥꯏ ꯇꯧꯕꯗ ꯈꯨꯗꯣꯡ ꯆꯥꯍꯟꯒꯅꯤ ꯍꯥꯏꯅ ꯑꯩ ꯍꯥꯏꯖꯅꯤꯡꯉꯤ꯫ ꯑꯇꯣꯞꯄ ꯑꯃꯅ, ꯅꯨꯄꯥ ꯃꯆꯥ ꯑꯃꯁꯨꯡ ꯅꯨꯄꯤ ꯃꯆꯥ ꯑꯅꯤꯃꯛꯁꯦ ꯂꯣꯟꯁꯤꯒꯤ ꯑꯦꯄ꯭ꯂꯥꯏ ꯇꯧꯕ ꯃꯇꯝꯗ ꯅꯨꯄꯤ ꯃꯆꯥꯁꯤꯡꯗꯅ ꯀꯔꯤ ꯀꯔꯤ ꯈꯨꯗꯣꯡꯆꯥꯕ ꯄꯤꯕꯤꯕꯒꯦ? ꯃꯁꯤ ꯑꯩꯈꯣꯏ ꯅꯨꯄꯤ ꯃꯆꯥꯗ ꯑꯗꯨꯝ ꯈꯨꯗꯣꯡꯁꯦ ꯑꯗꯨꯝ ꯑꯇꯣꯞ ꯑꯇꯣꯞꯄ ꯁ꯭ꯀꯤꯝꯗꯁꯨ ꯑꯗꯨꯝ ꯃꯌꯥꯝ ꯑꯃ ꯑꯩꯈꯣꯏ ꯄꯤꯔꯒ ꯂꯩꯔꯦꯅ ꯍꯥꯏꯖꯕ ꯇꯥꯔꯦ꯫ ꯑꯗꯨꯒ ꯑꯩꯈꯣꯏ ꯑꯦꯖꯨꯀꯦꯁꯅꯦꯜ ꯂꯣꯟꯁꯤꯗꯁꯨ ꯇꯁꯦꯡꯅ ꯅꯨꯄꯤ ꯃꯆꯥꯁꯤꯡꯒꯤꯗꯃꯛꯇꯗꯤ ꯑꯩꯈꯣꯏꯒꯤ 0.50, ꯍꯥꯏꯕꯗꯤ ꯃꯈꯥꯏ ꯑꯃ ꯍꯥꯏꯖ ꯇꯥꯔꯦꯀꯣ, ꯁꯤꯒꯤ ꯃꯣꯏꯗ ꯑꯩꯈꯣꯏꯒꯤ ꯀꯟꯁꯦꯁꯅꯦꯜ ꯑꯃ ꯄꯤꯒꯅꯤ ꯏꯟꯇꯔꯦꯁ ꯔꯦꯠꯇ꯫ ꯃꯈꯥ ꯇꯥꯔꯛꯄꯁꯤꯗꯤ ꯍꯥꯏꯔꯤꯕ ꯏꯖꯨꯀꯦꯁꯅꯦꯜ ꯂꯣꯟ ꯑꯁꯦ ꯕꯦꯡꯛꯀꯤ ꯁꯥꯏꯠꯇꯒꯤꯗꯤ ꯏꯟꯇꯔꯦꯁ ꯁꯕꯁꯤꯗꯤꯒ ꯂꯩꯕ꯭ꯔꯥ? ꯁꯤꯒꯤ ꯃꯇꯥꯡꯗ ꯑꯃꯨꯛ ꯊꯝꯕꯤꯌꯨ꯫ ꯃꯁꯤ ꯑꯩꯈꯣꯏꯒꯤ ꯕꯦꯡꯛꯀꯤ ꯗꯥꯏꯔꯦꯛ ꯁꯥꯏꯠꯃꯛꯇꯒꯤꯗꯤ ꯑꯩꯈꯣꯏꯒꯤ ꯂꯩꯔꯦꯅ, ꯁꯕꯁꯤꯗꯤ ꯌꯥꯎꯔꯦ ꯍꯥꯏꯕꯁꯤꯃꯗꯤ ꯑꯩꯈꯣꯏ ꯍꯧꯖꯤꯛꯃꯛꯀꯤ ꯑꯣꯏꯅꯗꯤ ꯀꯩꯅꯣ ꯇꯧꯗ꯭ꯔꯤ꯫ ꯑꯗꯨꯒ ꯒꯣꯔꯃꯦꯟꯠꯀꯤ ꯁꯥꯏꯠꯇꯒꯤ ꯍꯥꯏꯖ ꯇꯥꯔꯦ, ꯑꯩꯈꯣꯏꯒꯤ ꯚꯥꯔꯠ ꯁꯔꯀꯥꯔꯒꯤ ꯃꯥꯏꯀꯩꯗꯒꯤꯗꯤ ꯃꯣꯏ ꯇꯣꯉꯥꯟꯕ ꯁ꯭ꯀꯤꯝ ꯈꯔ ꯄꯨꯊꯣꯛꯏ꯫ ꯍꯥꯏꯔꯤꯕ ꯁ꯭ꯀꯤꯝꯁꯤꯡꯁꯤꯒꯤ ꯃꯈꯥꯗ ꯑꯩꯈꯣꯏꯒꯤ ꯑꯦꯂꯤꯖꯤꯕꯜ ꯑꯣꯏꯇꯥꯔꯒꯗꯤ ꯉꯁꯥꯏꯒꯤ ꯁꯥꯇ꯭ꯔꯁꯤꯡꯁꯤꯅ ꯂꯧꯔꯤꯕ ꯃꯥꯒꯤ ꯑꯦꯖꯨꯀꯦꯁꯟ ꯂꯣꯟꯁꯤꯡꯁꯤꯒꯤ ꯑꯩꯈꯣꯏ ꯏꯟꯇꯔꯦꯁꯁꯤ ꯁꯕꯁꯤꯗꯤ ꯀ꯭ꯂꯦꯝ ꯇꯧꯕ ꯌꯥꯏ꯫ ꯑꯍꯥꯟꯕꯗ ꯑꯩꯈꯣꯏꯒꯤ ꯃꯥꯏꯅꯣꯔꯤꯇꯤ ꯀꯝꯃꯨꯅꯤꯇꯤꯁꯤꯡꯒꯤꯗꯃꯛꯇ ꯑꯩꯈꯣꯏꯒꯤ ꯀ꯭ꯂꯦꯝ ꯇꯧꯕꯒꯤ ꯑꯃ ꯄꯨꯊꯣꯛꯏ꯫ ꯃꯁꯤꯕꯨꯅ ꯑꯩꯈꯣꯏꯒꯤ ꯄꯔꯣ ꯄꯔꯗꯦꯁ ꯁ꯭ꯀꯤꯝ ꯑꯅ ꯑꯩꯈꯣꯏꯒꯤ, ꯃꯁꯤꯁꯨ ꯑꯩꯈꯣꯏꯒꯤ ꯚꯥꯔꯠ ꯁꯔꯀꯥꯔꯒꯤ ꯀꯩꯅꯣꯅꯤ꯫ ꯃꯁꯤꯅ ꯑꯩꯈꯣꯏꯒꯤ 1992ꯗ ꯑꯩꯈꯣꯏꯒꯤ National Commission for Minorities Act 1992 ꯁꯤꯒꯤ ꯃꯈꯥꯗ ꯑꯩꯈꯣꯏꯒꯤ ꯃꯥꯏꯅꯣꯔꯤꯇꯤ ꯀꯝꯃꯨꯅꯤꯇꯤꯅꯦꯅ ꯂꯩꯔꯕꯁꯤꯡꯁꯦ, ꯁꯤꯒꯤꯗꯃꯛꯇ ꯑꯩꯈꯣꯏꯒꯤ ꯄꯨꯊꯣꯛꯄ, ꯈꯨꯗꯣꯡꯆꯥꯕ ꯄꯤꯕꯤꯕꯅꯤ꯫ ꯈꯨꯗꯣꯡꯆꯥꯕ ꯄꯤꯕ ꯑꯗꯨꯒꯨꯝꯕ ꯀꯩꯅꯣ ꯑꯃꯈꯛꯅꯤ꯫ ꯃꯁꯤ ꯑꯩꯈꯣꯏ 2006ꯀꯤ ꯖꯨꯟꯗ ꯑꯩꯈꯣꯏꯒꯤ ꯄꯨꯊꯣꯛꯄꯅꯤ꯫ ꯃꯤꯅꯤꯁꯇ꯭ꯔꯤ ꯑꯣꯐ ꯃꯥꯏꯅꯣꯔꯤꯇꯤꯁ ꯑꯦꯐꯤꯌꯔꯁ, ꯑꯩꯈꯣꯏꯒꯤ MoMA ꯍꯥꯏꯔꯤꯁꯦ, ꯁꯤꯒꯤ ꯀꯩꯅꯣꯒꯤ ꯃꯤꯠꯌꯦꯡ ꯃꯈꯥꯗ꯫ ꯑꯗꯣ ꯁꯤꯗꯅ ꯑꯃꯨꯛ ꯑꯩꯈꯣꯏꯒꯤ ꯍꯥꯏꯔꯤꯕ ꯃꯥꯒꯤ ꯄꯦꯔꯦꯟꯁꯁꯤꯡꯁꯤ ꯏꯟꯀꯝꯁꯦ, ꯁꯤꯒꯤ ꯈꯨꯗꯣꯡꯆꯥꯕ ꯐꯪꯒꯦꯅ ꯍꯥꯏꯔꯒꯗꯤ ꯃꯣꯏꯒꯤ ꯏꯟꯀꯝꯁꯦ 6 ꯂꯥꯈꯇꯒꯤ, ꯍꯥꯏꯗꯤ ꯂꯥꯈ 6ꯇꯒꯤ ꯍꯦꯟꯕꯗꯤ ꯌꯥꯗ꯭ꯔꯦ꯫ ꯑꯗꯨꯒꯤ ꯃꯈꯥꯗ ꯂꯩꯕ ꯑꯣꯏꯕꯤꯒꯗꯧꯕ꯫ ꯑꯗꯨ ꯑꯣꯏꯇꯥꯔꯒꯗꯤ ꯃꯥꯒꯤ ꯉꯁꯥꯏꯒꯤ ꯃꯣꯔꯦꯇꯣꯔꯤꯌꯝ ꯄꯦꯔꯤꯌꯗ ꯃꯅꯨꯡꯗ ꯃꯣꯏꯅ ꯊꯤꯒꯗꯧꯕ ꯏꯟꯇꯔꯦꯁ ꯄꯣꯔꯁꯟ ꯄꯨꯝꯅꯃꯛꯁꯦ ꯑꯗꯨ ꯃꯣꯏꯅ ꯀ꯭ꯂꯦꯝ ꯇꯧꯕ ꯌꯥꯒꯅꯤ ꯁꯤꯒꯤ ꯃꯈꯥꯗ꯫ ꯑꯗꯒꯤ ꯑꯅꯤꯁꯨꯕꯗꯅ ꯑꯩ ꯉꯁꯥꯏ ꯁ꯭ꯀꯤꯝ, ꯃꯔꯨꯑꯣꯏꯅ ꯁ꯭ꯀꯤꯝꯗꯤ ꯑꯗꯨꯝ ꯈꯔ ꯂꯩ, ꯑꯗꯨꯕꯨ ꯁ꯭ꯀꯤꯝ ꯑꯩ ꯑꯅꯤꯈꯛꯇꯪ ꯄꯟꯖꯒꯦ꯫ ꯑꯗꯨꯒ ꯑꯅꯤꯁꯨꯕꯗ ꯑꯩꯈꯣꯏꯒꯤ ꯗꯥꯛꯇꯔ ꯑꯝꯕꯦꯗꯀꯔ ꯑꯩꯈꯣꯏꯒꯤ ꯁꯦꯟꯇ꯭ꯔꯦꯜ ꯁꯦꯛꯇꯔ ꯁ꯭ꯀꯤꯝ ꯑꯅ ꯑꯃꯁꯨ ꯂꯩ꯫ ꯍꯥꯏꯔꯤꯕꯁꯤꯅ ꯑꯩꯈꯣꯏꯒꯤ OBC ꯑꯃꯗꯤ EBC, ꯍꯥꯏꯕꯗꯤ ꯑꯗꯔ ꯕꯦꯛꯋꯥꯔꯗ ꯀ꯭ꯂꯥꯁꯦꯁ, ꯑꯗꯨꯒ ꯑꯃꯅ ꯑꯩꯈꯣꯏ ꯏꯀꯣꯅꯣꯃꯤꯀꯦꯂꯤ ꯕꯦꯛꯋꯥꯔꯗ ꯀ꯭ꯂꯥꯁꯦꯁ ꯑꯅꯤꯒꯤꯗꯃꯛꯇ ꯑꯩꯈꯣꯏ ꯏꯟꯇꯔꯦꯁ ꯁꯕꯚꯦꯟꯁꯟꯁꯤ ꯀ꯭ꯂꯦꯝ ꯇꯧꯕ ꯌꯥꯕꯒꯤ ꯀꯩꯅꯣ ꯁ꯭ꯀꯤꯝ ꯑꯅꯤꯈꯛꯅꯤ꯫ ꯑꯗꯣ ꯃꯁꯤꯗꯅ ꯑꯩꯈꯣꯏꯒꯤ OBCꯒꯤ ꯏꯟꯀꯝꯁꯤꯅ ꯃꯥꯒꯤ ꯄꯦꯔꯦꯟꯁꯁꯤꯡꯒꯤ ꯍꯥꯏꯖꯕ ꯇꯥꯔꯦ, ꯑꯗꯣ ꯃꯥꯒꯤ ꯂꯨꯄꯥ ꯂꯥꯈ 3ꯒꯤ ꯃꯈꯥꯗ ꯑꯣꯏꯕꯤꯒꯗꯧꯕ꯫ ꯑꯗꯨꯒ ꯑꯅꯤꯁꯨꯕꯗ EBC, ꯍꯥꯏꯕꯗꯤ ꯏꯀꯣꯅꯣꯃꯤꯀꯦꯂꯤ ꯕꯦꯛꯋꯥꯔꯗ ꯀ꯭ꯂꯥꯁ, ꯁꯤꯒꯤꯅ ꯃꯥꯒꯤ ꯏꯟꯀꯝꯁꯤ ꯆꯍꯤ ꯑꯃꯒꯤ ꯑꯩꯈꯣꯏ ꯀꯩꯅꯣꯁꯤ 1 ꯂꯥꯈ ꯃꯈꯥꯗ ꯑꯣꯏꯕꯤꯒꯗꯧꯕ꯫ ꯑꯗꯨ ꯑꯣꯏꯔꯒꯗꯤ ꯍꯥꯏꯔꯤꯕꯁꯤꯡꯁꯤ ꯑꯦꯂꯤꯖꯤꯕꯜ ꯑꯣꯏꯇꯥꯔꯒꯗꯤ ꯑꯩꯈꯣꯏꯒꯤ ꯉꯁꯥꯏꯒꯤ ꯑꯩꯈꯣꯏ ꯏꯟꯇꯔꯦꯁꯁꯦ ꯃꯁꯤ ꯑꯩꯈꯣꯏ ꯁꯕꯚꯦꯟꯁꯟ ꯀ꯭ꯂꯦꯝ ꯇꯧꯕ ꯌꯥꯒꯅꯤ꯫ ꯃꯈꯥ ꯇꯥꯔꯛꯄꯁꯤꯅ ꯑꯩꯈꯣꯏꯒꯤ ꯕꯦꯡꯛꯀꯤ ꯇꯥꯔꯝꯗ ꯍꯥꯏꯔꯒ ꯑꯣꯏꯅ ꯇꯣꯞ ꯑꯞ ꯍꯥꯏꯁꯦ, ꯍꯣꯏ꯫ ꯃꯁꯤꯒꯤ ꯐꯦꯁꯤꯂꯤꯇꯤꯁꯤꯒꯤ ꯃꯇꯥꯡꯗ ꯑꯃꯨꯛ ꯊꯝꯕꯤꯌꯨ꯫ ꯍꯣꯏ꯫ ꯑꯩꯈꯣꯏꯒꯤ ꯕꯦꯡꯛꯀꯤ ꯇꯥꯔꯝꯗꯗꯤ ꯇꯣꯞ ꯑꯞ ꯍꯥꯏꯔꯒꯗꯤ ꯍꯥꯟꯅ ꯂꯧꯈꯤꯕ ꯂꯣꯟꯁꯤꯒꯤ ꯃꯊꯛꯇ ꯑꯇꯣꯞꯄ, ꯍꯥꯏꯗꯤ ꯑꯍꯦꯟꯕ ꯂꯣꯟ ꯑꯃ ꯂꯧꯕ ꯍꯥꯏꯕꯅꯤ꯫ ꯁꯦ ꯈꯨꯗꯝ ꯑꯣꯏꯅ ꯍꯥꯏꯔꯕꯗ ꯑꯩꯈꯣꯏꯒꯤ ꯏꯟꯗꯤꯌꯥꯗ ꯇꯝꯕꯁꯦ ꯉꯁꯥꯏ ꯑꯩꯅ ꯃꯃꯥꯡꯗ ꯄꯟꯖꯈ꯭ꯔꯦ, ꯂꯨꯄꯥ ꯂꯥꯈ 10ꯅꯤ ꯃꯥꯒꯤ ꯂꯤꯃꯤꯠꯁꯦ꯫ ꯑꯗꯨꯒ ꯃꯄꯥꯟꯗꯅ ꯂꯨꯄꯥ ꯂꯥꯈ 20 ꯍꯥꯏꯕꯅꯤ, ꯑꯩꯈꯣꯏ ꯉꯁꯥꯏꯒꯤ ꯁ꯭ꯇꯨꯗꯦꯟ ꯂꯣꯟ ꯁ꯭ꯀꯤꯝꯁꯤꯒꯤ ꯃꯈꯥꯗ꯫ ꯑꯗ ꯀꯅꯥꯒꯨꯝꯕ ꯁꯥꯇ꯭ꯔ ꯑꯃꯅ ꯂꯨꯄꯥ ꯂꯥꯈ 5ꯒꯤ ꯂꯣꯟ ꯑꯃ ꯂꯧꯈ꯭ꯔꯦ ꯃꯥꯒꯤ ꯏꯂꯤꯖꯤꯕꯤꯂꯤꯇꯤꯒꯤ ꯃꯈꯥꯗ, ꯑꯗ ꯃꯥꯁꯦ ꯍꯧꯖꯤꯛ ꯒ꯭ꯔꯦꯖꯨꯑꯦꯁꯟ ꯅꯠꯇ꯭ꯔꯒꯅ ꯑꯦꯅꯤ ꯇꯦꯛꯅꯤꯀꯦꯜꯒꯤ ꯂꯥꯏꯟ ꯑꯃꯗ ꯇꯝꯃꯦꯅ ꯂꯧꯔꯁꯦ꯫ ꯑꯗꯣ ꯃꯥꯒꯤ ꯂꯣꯟꯁꯤ ꯑꯩꯈꯣꯏꯒꯤ ꯂꯣꯏꯗ꯭ꯔꯤꯉꯩꯗ ꯑꯇꯣꯞꯄ, ꯍꯥꯏꯕꯗꯤ ꯃꯥꯒꯤ ꯀꯣꯔꯁꯁꯤ ꯂꯣꯏꯗ꯭ꯔꯤꯉꯩꯗ ꯑꯇꯣꯞꯄ ꯀꯣꯔꯁ ꯑꯃ ꯃꯈꯥ ꯇꯥꯕ, ꯑꯩꯈꯣꯏꯒꯤ ꯄꯣꯁ ꯒ꯭ꯔꯦꯖꯨꯋꯦꯠ ꯈꯪꯗꯦ, ꯃꯈꯥ ꯇꯥꯕ ꯑꯃ ꯇꯝꯅꯤꯡꯉꯛꯑꯦ ꯃꯥꯁꯦ꯫ ꯑꯗꯨꯒꯤꯁꯨ ꯄꯩꯁꯥ ꯈꯔ ꯗꯔꯀꯥꯔ ꯂꯩꯔꯦ꯫ ꯑꯗꯨ ꯑꯣꯏꯇꯥꯔꯒꯗꯤ ꯃꯥꯅ ꯉꯁꯥꯏ ꯂꯧꯈꯤꯕ ꯂꯣꯟꯁꯤꯒꯤ ꯃꯊꯛꯇ ꯃꯈꯥ ꯇꯥꯕ ꯇꯝꯒꯗꯧꯕ ꯀꯣꯔꯁꯇꯨꯒꯤ ꯑꯗꯨ ꯄꯨꯜꯂꯒ ꯂꯣꯟ ꯑꯃꯨꯛꯁꯨ ꯑꯃꯨꯛ ꯂꯧꯕ ꯌꯥꯏ꯫ ꯇꯧꯕꯗꯗꯤ ꯂꯣꯟ ꯑꯅꯤꯃꯛꯁꯤ ꯄꯨꯜꯂꯒ ꯃꯥꯒꯤ ꯉꯁꯥꯏꯒꯤ ꯑꯩꯈꯣꯏꯒꯤ ꯃꯦꯛꯁꯤꯃꯝ ꯀ꯭ꯋꯥꯟꯇꯝ ꯑꯣꯐ ꯂꯣꯟ ꯑꯃ ꯂꯩꯕꯤꯕꯗꯣ, ꯑꯗꯨꯒꯤꯗꯒꯤ ꯍꯦꯟꯕꯗꯤ ꯌꯥꯗ꯭ꯔꯦ꯫ ꯈꯨꯗꯝ ꯑꯣꯏꯅ ꯍꯥꯏꯔꯕꯗ ꯂꯨꯄꯥ ꯚꯥꯔꯠꯇ ꯇꯝꯒꯗꯧꯕꯁꯤ ꯂꯥꯈ 10ꯅꯤ꯫ ꯑꯗꯣ ꯃꯥꯅ ꯑꯍꯥꯟꯕ ꯂꯧꯈꯤꯕꯁꯤ ꯂꯨꯄꯥ ꯂꯥꯈ 5 ꯑꯣꯏꯇꯥꯔꯒꯗꯤ, ꯑꯅꯤꯁꯨꯕ ꯂꯧꯔꯛꯀꯗꯧꯕꯗꯨ ꯑꯗꯨ ꯄꯨꯜꯂꯒ ꯂꯥꯈ 10ꯒꯤ ꯃꯅꯨꯡꯗ ꯑꯣꯏꯒꯗꯧꯕ꯫ ꯑꯗꯨꯒꯤ ꯍꯦꯟꯅ, ꯑꯗꯨꯗꯒꯤ ꯍꯦꯟꯅꯗꯤ ꯆꯠꯄ ꯌꯥꯗ꯭ꯔꯦ꯫ ꯑꯗꯨꯒ ꯉꯁꯥꯏꯒꯤ ꯑꯗꯨꯒꯤꯁꯨ ꯆꯞ ꯃꯥꯟꯅꯩ, ꯑꯩꯈꯣꯏꯒꯤ ꯐꯣꯔꯦꯟꯗ ꯇꯝꯃꯒꯁꯨ ꯉꯁꯥꯏ ꯂꯥꯈ 20ꯗꯣ ꯑꯗꯨꯒꯤ ꯃꯅꯨꯡꯗꯨꯗ ꯑꯗꯨꯝ ꯑꯣꯏꯔꯛ ꯇꯥꯔꯦ, ꯉꯁꯥꯏꯒꯤ ꯇꯣꯞ ꯑꯞꯀꯤ ꯃꯅꯨꯡꯁꯦ꯫ ꯑꯗꯨꯒ ꯑꯃꯨꯛ ꯑꯩꯈꯣꯏꯒꯤ ꯇꯣꯞ ꯑꯞꯁꯤ ꯂꯣꯏꯔꯕ ꯃꯇꯨꯡ, ꯑꯩꯈꯣꯏꯒꯤ ꯃꯣꯔꯦꯇꯣꯔꯤꯌꯝ ꯄꯦꯔꯤꯌꯗ ꯑꯃ ꯂꯩꯒꯅꯤꯀꯣ ꯁꯤꯒꯤꯁꯨ꯫ ꯏꯁꯝ ꯁꯝꯅ ꯍꯥꯏꯔꯕꯗ ꯉꯁꯥꯏꯒꯤ ꯑꯍꯥꯟꯕ ꯂꯣꯟ ꯂꯧꯕꯒꯤ ꯆꯍꯤ 1 ꯅꯠꯇ꯭ꯔꯒꯅ ꯑꯩꯈꯣꯏꯒꯤ ꯊꯕꯛ ꯐꯪꯉꯕ ꯃꯇꯨꯡ ꯊꯥ 6ꯀꯤ ꯃꯥꯒꯤ ꯃꯣꯔꯦꯇꯣꯔꯤꯌꯝ ꯑꯃꯈꯛ ꯂꯩꯗꯅ, ꯍꯥꯏꯔꯤꯕ ꯂꯣꯟ ꯁꯤꯡꯕꯒꯤ ꯃꯇꯝꯁꯦ꯫ ꯂꯣꯟ ꯁꯤꯡꯕꯒꯤ ꯃꯇꯝꯁꯦ꯫ ꯑꯗꯣ ꯀꯔꯤꯒꯨꯝꯕ ꯑꯅꯤꯁꯨꯕ ꯂꯣꯟ ꯑꯃꯨꯛ ꯂꯧꯊꯔꯒꯗꯤ ꯍꯥꯏꯔꯤꯕ ꯄꯣꯠꯇꯨ ꯑꯩꯈꯣꯏꯒꯤ ꯀꯣꯔꯁ ꯑꯔꯣꯏꯕꯗꯨꯗ ꯑꯣꯏꯅ ꯀꯥꯎꯟ ꯇꯧꯈ꯭ꯔꯅꯤ꯫ ꯑꯗꯨꯒ ꯀꯣꯔꯁ ꯑꯔꯣꯏꯕ ꯀꯣꯔꯁꯇꯨꯒꯤ ꯆꯍꯤꯗꯨꯗꯒꯤ ꯍꯧꯔꯒ ꯑꯅꯗꯔ 1 ꯌꯥꯔ ꯑꯃ, ꯑꯗꯨꯒ ꯅꯠꯇ꯭ꯔꯒꯅ ꯑꯩꯈꯣꯏꯒꯤ ꯉꯁꯥꯏ ꯊꯕꯛ ꯐꯪꯉꯕ ꯃꯇꯨꯡ ꯊꯥ 6, ꯑꯩꯅ ꯉꯁꯥꯏ ꯍꯥꯏꯖꯕꯗꯣ, ꯍꯨꯏꯆ ꯑꯦꯚꯔ ꯏꯁ ꯑꯥꯔꯂꯤꯌꯔ ꯑꯅ, ꯑꯗ ꯑꯅꯤꯁꯤ ꯃꯔꯛꯁꯤꯗ ꯀꯅꯥꯅ ꯍꯥꯟꯒꯦ ꯍꯥꯏꯕꯗꯣ ꯑꯗꯨꯗ ꯀꯥꯎꯟ ꯇꯧꯔꯒ ꯃꯥꯒꯤ ꯂꯣꯟ ꯔꯤꯄꯦꯃꯦꯟꯁꯦ ꯍꯧꯕꯤꯒꯗꯧꯕ꯫ ꯑꯗꯨꯒ ꯂꯣꯟ ꯔꯤꯄꯦꯃꯦꯟꯒꯤ ꯃꯇꯥꯡꯁꯤꯗꯤ ꯄꯨꯟꯅ ꯃꯥꯒꯤ ꯑꯣꯏꯒꯗꯣꯏꯁꯤ ꯑꯩꯈꯣꯏ 15 ꯌꯔꯁꯅꯤ꯫ 15 ꯌꯔꯁꯀꯤ ꯃꯅꯨꯡꯗ ꯂꯣꯟꯁꯤ ꯁꯤꯡꯕꯤꯒꯗꯧꯕꯅꯤ꯫ ꯑꯗꯨꯒ ꯀꯔꯤꯒꯨꯝꯕ 15 ꯌꯔꯁꯀꯤ ꯃꯅꯨꯡꯗ ꯂꯣꯟꯁꯤ ꯁꯤꯡꯕ ꯉꯝꯍꯧꯗꯕ ꯑꯣꯏꯔꯒꯗꯤ ꯑꯩꯈꯣꯏ ꯑꯅꯗꯔ ꯑꯩꯈꯣꯏ 2 ꯌꯔꯁ ꯑꯃꯒ ꯄꯤꯒꯅꯤ, ꯆꯍꯤ 2 ꯑꯃ꯫ ꯑꯗꯨꯒ ꯍꯥꯏꯔꯤꯕ ꯆꯍꯤ 2ꯁꯤꯒꯤ ꯃꯅꯨꯡꯗ ꯑꯩꯈꯣꯏꯒꯤ ꯁꯤꯡꯅꯅꯕ ꯍꯣꯠꯅꯕꯤꯕ ꯇꯥꯔꯦ꯫ ꯀꯅꯥꯒꯨꯝꯕ ꯏꯃꯨꯡ ꯑꯃꯗ ꯁꯥꯇ꯭ꯔ ꯑꯃꯅ ꯃꯥꯒꯤ ꯏꯖꯨꯀꯦꯁꯅꯦꯜ ꯂꯣꯟꯁꯦ ꯂꯧꯈ꯭ꯔꯦ, ꯃꯈꯥ ꯇꯥꯕ ꯃꯆꯤꯟ ꯃꯅꯥꯎ ꯑꯃꯅ ꯂꯣꯟꯁꯤ ꯂꯧꯕ ꯌꯥꯕꯒꯤ ꯈꯨꯗꯣꯡꯆꯥꯕꯁꯤ ꯑꯗꯨꯃꯛ ꯂꯩꯕ꯭ꯔꯥ? ꯃꯁꯤꯒꯤ ꯃꯇꯥꯡꯗ ꯑꯃꯨꯛ ꯃꯥꯅꯦ, ꯌꯥꯝ ꯐꯖꯕ ꯀꯣꯏꯁꯟꯅꯤ꯫ ꯃꯔꯝꯗꯤ ꯑꯩꯈꯣꯏꯒꯤ ꯃꯔꯨꯑꯣꯏꯅ ꯑꯩꯈꯣꯏꯒꯤ ꯕꯦꯡꯛꯇꯁꯨ ꯌꯥꯝ ꯇꯣꯏꯅ ꯄꯦꯔꯦꯟꯁꯁꯤꯡꯁꯤꯅ ꯂꯥꯛꯑꯒ ꯑꯩꯈꯣꯏꯒꯤ ꯌꯥꯝꯅ ꯍꯪꯅꯕ ꯀꯣꯏꯁꯟꯅꯤ, ꯑꯗꯨꯒ ꯃꯤꯌꯥꯝꯅꯁꯨ ꯌꯥꯝꯅ ꯈꯪꯅꯤꯡꯕꯀꯣ꯫ ꯑꯗꯣ ꯃꯇꯥꯡꯁꯤꯗ ꯑꯩꯅ ꯍꯥꯏꯖꯅꯤꯡꯕꯁꯤ, ꯑꯩꯈꯣꯏꯒꯤ ꯑꯦꯖꯨꯀꯦꯁꯅꯦꯜ ꯂꯣꯟ, SBIꯒꯤ ꯁ꯭ꯇꯨꯗꯦꯟ ꯂꯣꯟ ꯍꯥꯏꯕꯁꯤ ꯑꯩꯈꯣꯏꯒꯤ ꯐꯦꯃꯤꯂꯤ ꯄꯦꯛ ꯅꯠꯇꯦ꯫ ꯂꯨꯄꯥ ꯂꯥꯈ 10 ꯏꯟꯗꯤꯌꯥꯗ ꯇꯝꯕ, ꯑꯗꯨꯒ ꯃꯄꯥꯟꯗ ꯇꯝꯕꯅ ꯂꯨꯄꯥ ꯂꯥꯈ 20 ꯍꯥꯏꯖꯈꯤꯕꯁꯤ, ꯐꯦꯃꯤꯂꯤꯗꯨꯗ ꯂꯩꯔꯤꯕ ꯑꯩꯈꯣꯏꯒꯤ ꯂꯣꯟ ꯐꯪꯕꯗ ꯃꯥꯒꯤ ꯃꯇꯤꯛ ꯆꯥꯔꯕ, ꯑꯦꯂꯤꯖꯤꯕꯜ ꯑꯣꯏꯔꯕ ꯍꯥꯏꯖꯕ ꯇꯥꯔꯦ, ꯑꯗꯨꯝꯕ ꯁꯥꯇ꯭ꯔꯁꯤꯡ ꯃꯣꯏ ꯄꯨꯟꯁꯤꯜꯂꯒ ꯂꯥꯈ 10 ꯑꯣꯏꯅꯤ ꯅꯠꯇ꯭ꯔꯒꯅ ꯂꯥꯈ 20 ꯑꯣꯏꯅꯤ ꯍꯥꯏꯕꯒꯤ ꯋꯥꯐꯝ ꯀꯔꯤꯝꯇ ꯂꯩꯇꯦ꯫ ꯃꯁꯤꯗꯤ ꯏꯟꯗꯤꯕꯤꯖꯨꯋꯦꯂꯤꯗ ꯕꯦꯁ ꯇꯧꯕꯅꯤ꯫ ꯑꯗꯨꯅ ꯃꯆꯥ ꯑꯅꯤ ꯂꯩꯕ ꯌꯥꯏ, ꯑꯍꯨꯝ ꯑꯣꯏꯕ ꯌꯥꯏ꯫ ꯍꯥꯏꯔꯤꯕ ꯃꯍꯩꯔꯣꯏꯁꯤꯡꯗꯨꯅ ꯃꯥꯒꯤ ꯑꯦꯂꯤꯖꯤꯕꯜꯕꯨ ꯑꯣꯏꯔꯒꯗꯤ ꯃꯥ ꯃꯥꯒꯤ ꯂꯣꯟ ꯂꯧꯕꯗ, ꯏꯟꯗꯤꯕꯤꯖꯨꯋꯦꯂꯤ ꯂꯧꯕꯗ ꯑꯗꯨꯝ ꯀꯩꯁꯨ ꯀꯥꯏꯗꯦ꯫ ꯃꯈꯥ ꯇꯥꯔꯛꯄꯁꯤꯅ ꯑꯩꯈꯣꯏꯒꯤ ꯁꯥꯇ꯭ꯔ ꯅꯠꯇ꯭ꯔꯒ ꯁꯥꯇ꯭ꯔꯤ ꯑꯃꯅ ꯏꯖꯨꯀꯦꯁꯅꯦꯜ ꯂꯣꯟꯁꯤ ꯂꯧꯅꯕꯒꯤꯗꯃꯛꯇ ꯇꯉꯥꯏ ꯐꯗꯅ ꯆꯪꯕ ꯗꯣꯀꯨꯃꯦꯟꯁꯁꯦ, ꯃꯁꯤꯅ ꯀꯔꯤ ꯀꯔꯤ ꯑꯣꯏꯔꯕꯅꯣ? ꯇꯁꯦꯡꯕꯗꯤ ꯑꯩꯈꯣꯏ ꯗꯣꯀꯨꯃꯦꯟꯠꯀꯤ ꯃꯇꯥꯡꯁꯤ, ꯃꯥꯒꯤ ꯂꯦꯇꯔ ꯑꯣꯐ ꯑꯦꯗꯃꯤꯁꯟ, ꯍꯥꯏꯕꯗꯤ ꯃꯥꯒꯤ ꯏꯟꯁꯇꯤꯇ꯭ꯌꯨꯁꯟꯗꯨꯗ ꯃꯥꯒꯤ ꯑꯦꯗꯃꯤꯁꯟ ꯇꯧꯔꯦ ꯍꯥꯏꯕꯒꯤ ꯄ꯭ꯔꯨꯐ ꯑꯃꯗꯤ ꯄꯤꯕꯤꯔꯅꯤ꯫ ꯑꯗꯒꯤ ꯃꯃꯥ ꯃꯄꯥꯒꯤ ꯄꯨꯂꯞ ꯌꯥꯎꯔꯒ ꯑꯩꯈꯣꯏꯒꯤ ꯐꯣꯇꯣ ꯄꯥꯁꯄꯣꯔꯠ ꯁꯥꯏꯖꯀꯤ ꯑꯅꯤ ꯑꯃ ꯍꯥꯞꯄꯤꯔꯅꯤ꯫ ꯑꯗꯨꯒ statement of course of study, ꯍꯥꯏꯗꯤ ꯑꯩꯈꯣꯏꯒꯤ ꯃꯥ ꯉꯁꯥꯏ ꯇꯝꯒꯗꯧꯔꯤꯕ ꯃꯥꯒꯤ ꯀꯣꯔꯁꯇꯨꯗ ꯆꯪꯒꯗꯧꯕ ꯃꯥꯒꯤ, ꯍꯥꯏꯕꯗꯤ ꯁꯦꯃꯤꯁꯇꯔ ꯀꯌꯥ ꯂꯩꯒꯅꯤ, ꯁꯦꯃꯤꯁꯇꯔ ꯑꯃꯗ ꯑꯩꯈꯣꯏꯒꯤ ꯑꯦꯃꯥꯎꯟ ꯄꯩꯁꯥ ꯀꯌꯥꯝ ꯆꯪꯒꯅꯤ, ꯍꯥꯏꯗꯤ ꯑꯩꯈꯣꯏ ꯏꯟꯁꯇꯤꯇ꯭ꯌꯨꯁꯟꯗꯨꯗꯒꯤ ꯃꯥꯒꯤ ꯗꯤꯇꯦꯜ ꯑꯃ ꯄꯤꯔꯛꯀꯅꯤ ꯍꯥꯏꯖꯔꯤꯕ, ꯑꯗꯨꯃ ꯑꯦꯟꯀ꯭ꯂꯣꯖ ꯇꯧꯕꯤꯔꯅꯤ꯫ ꯑꯗꯒꯤ ꯑꯩꯈꯣꯏꯒꯤ ꯄꯥꯟ ꯀꯥꯔꯗ, ꯃꯥꯏ ꯄꯦꯔꯦꯟꯁꯀꯤꯅꯦ ꯑꯗꯨꯒ ꯁ꯭ꯇꯨꯗꯦꯟꯠꯀꯤꯅꯦ ꯄꯥꯟ ꯀꯥꯔꯗꯁꯤꯃꯗꯤ ꯑꯩꯈꯣꯏ ꯍꯧꯖꯤꯛꯀꯥꯟꯗꯤ ꯀꯝꯄꯜꯁꯔꯤ ꯑꯣꯏꯔꯦ꯫ ꯇꯉꯥꯏ ꯐꯗ꯭ꯔꯕ ꯃꯆꯥꯛ ꯑꯃ ꯑꯣꯏꯔꯦ꯫ ꯗꯣꯀꯨꯃꯦꯟ ꯑꯃ, ꯃꯆꯥꯛ ꯑꯃ ꯑꯣꯏꯔꯦ꯫ ꯑꯗꯒꯤ ꯑꯙꯥꯔ ꯀꯥꯔꯗ ꯑꯗ ꯍꯥꯞꯄꯤꯔꯅꯤ꯫ ꯑꯗꯒꯤ ꯑꯩꯈꯣꯏꯒꯤ ꯄ꯭ꯔꯨꯐ ꯑꯣꯐ ꯑꯥꯏꯗꯦꯟꯇꯤꯇꯤ ꯑꯗꯨꯒ ꯄ꯭ꯔꯨꯐ ꯑꯣꯐ ꯑꯦꯗ꯭ꯔꯦꯁ꯫ ꯄ꯭ꯔꯨꯐ ꯑꯣꯐ ꯑꯥꯏꯗꯦꯟꯇꯤꯇꯤꯗꯗꯤ ꯑꯩ ꯉꯁꯥꯏ ꯍꯥꯏꯖꯈꯤꯕ ꯑꯩꯈꯣꯏ ꯑꯙꯥꯔ ꯀꯥꯔꯗꯁꯤꯁꯨ ꯑꯗꯨꯝ ꯄ꯭ꯔꯨꯐ ꯑꯣꯐ ꯑꯥꯏꯗꯦꯟꯇꯤꯇꯤ ꯑꯣꯏꯅ ꯁꯤꯖꯤꯟꯅꯕ ꯌꯥꯏ꯫ ꯑꯗꯨꯒ ꯑꯩꯈꯣꯏꯒꯤ ꯄ꯭ꯔꯨꯐ ꯑꯣꯐ ꯑꯦꯗ꯭ꯔꯦꯁꯇꯅ ꯍꯧꯖꯤꯛꯀꯥꯟꯗꯤ ꯑꯗꯨꯝ ꯑꯙꯥꯔꯁꯤꯁꯨ ꯑꯗꯨꯝ ꯑꯣꯏꯕ ꯌꯥꯔꯦ꯫ ꯅꯠꯇ꯭ꯔꯒꯅ ꯑꯩꯈꯣꯏꯒꯤ ꯏꯂꯦꯛꯇ꯭ꯔꯤꯁꯤꯇꯤ, ꯑꯩꯈꯣꯏꯒꯤ ꯕꯤꯜꯒꯨꯝꯕ, ꯁꯨꯝꯕ ꯇꯦꯂꯤꯐꯣꯟ ꯕꯤꯜ, ꯑꯗꯒꯤ ꯚꯣꯇꯔ ꯑꯥꯏ ꯀꯥꯔꯗꯀꯨꯝꯕꯗꯤ ꯚꯣꯇꯔ ꯑꯥꯏ ꯀꯥꯔꯗꯁꯨ ꯑꯗꯨꯝ ꯌꯥꯏ꯫ ꯃꯥꯒꯤ ꯂꯩꯔꯤꯕ ꯃꯥꯏ ꯚꯣꯇꯔ ꯑꯥꯏ ꯀꯥꯔꯗꯇ ꯌꯥꯎꯔꯤꯕ ꯃꯥꯏ ꯑꯦꯗ꯭ꯔꯦꯁꯇꯨꯒ ꯇꯁꯦꯡꯅ ꯆꯨꯝ ꯇꯥꯔꯒꯗꯤ ꯑꯗꯨꯝ ꯍꯥꯞꯄ, ꯑꯗꯨꯝꯕꯁꯨ ꯑꯗꯨꯝ ꯀꯩꯁꯨ ꯀꯥꯏꯗ꯭ꯔꯦ꯫ ꯑꯗꯨꯒ ꯑꯩꯈꯣꯏꯒꯤ ꯁꯥꯇ꯭ꯔ ꯅꯠꯇ꯭ꯔꯒꯅ ꯃꯥꯒꯤ ꯄꯦꯔꯦꯟꯁꯇꯨꯒꯤ ꯑꯩꯈꯣꯏꯒꯤ ꯑꯦꯀꯥꯎꯟ ꯁ꯭ꯇꯦꯠꯃꯦꯟ ꯑꯃꯁꯨ ꯆꯪꯒꯅꯤ꯫ ꯑꯩꯈꯣꯏꯒꯤ ꯄꯦꯔꯦꯟꯁꯁꯤꯡꯗꯨꯒꯤ IT return ꯑꯃ, ꯍꯥꯏꯗꯤ ꯃꯃꯥꯡꯒꯤ ꯆꯍꯤ 2ꯒꯤ IT return ꯑꯃ ꯆꯪꯒꯅꯤ꯫ ꯑꯩꯈꯣꯏꯒꯤ ꯀꯩꯒꯨꯝꯕ ꯂꯣꯟ ꯑꯦꯃꯥꯎꯟꯗꯨꯅ ꯆꯥꯎꯔꯛꯑꯒꯗꯤꯀꯣ, ꯑꯗꯨꯃ ꯌꯦꯡꯕ ꯑꯃ ꯗꯔꯀꯥꯔ ꯂꯩ꯫ ꯑꯗꯒꯤ ꯑꯦꯁꯦꯠ ꯑꯦꯟ ꯂꯥꯏꯕꯤꯂꯤꯇꯤ ꯁ꯭ꯇꯦꯠꯃꯦꯟ ꯍꯥꯏꯗꯅ ꯑꯩꯈꯣꯏꯒꯤ ꯄꯦꯔꯦꯟꯁ ꯅꯠꯇ꯭ꯔꯒꯅ ꯒꯥꯔꯖꯤꯌꯟ, ꯉꯁꯥꯏꯒꯤ ꯀꯣ-ꯕꯣꯔꯣꯋꯔ ꯑꯣꯏꯒꯗꯧꯔꯤꯗꯣ, ꯃꯣꯏꯒꯤ ꯑꯦꯁꯦꯠ ꯑꯦꯟ ꯂꯥꯏꯕꯤꯂꯤꯇꯤ ꯁ꯭ꯇꯦꯠꯃꯦꯟ ꯑꯃ ꯆꯪꯉꯤ꯫ ꯑꯗꯒꯤ ꯄ꯭ꯔꯨꯐ ꯑꯣꯐ ꯏꯟꯀꯝ ꯑꯃ ꯆꯪꯉꯤ꯫ ꯑꯗꯒꯤ ꯑꯔꯣꯏꯕꯗ ꯑꯩꯈꯣꯏꯒꯤ ꯀꯩꯅꯣꯁꯤꯃ, ꯅꯣ ꯗ꯭ꯌꯨ ꯁꯥꯔꯇꯤꯐꯤꯀꯦꯠꯁꯤ ꯍꯥꯟꯅꯗꯤ ꯑꯩꯈꯣꯏ ꯃꯃꯥꯡꯗ ꯂꯧꯅꯔꯝꯃꯤ, ꯍꯥꯏꯗꯤ ꯑꯇꯣꯞ ꯑꯇꯣꯞꯄ ꯕꯦꯡꯁꯤꯡꯗꯒꯤ ꯂꯣꯟ ꯇꯣꯟꯗꯦ, ꯂꯣꯟ ꯂꯧꯗꯦ ꯍꯥꯏꯕꯒꯤ꯫ ꯑꯗꯣ ꯍꯧꯖꯤꯛꯇꯤ ꯃꯁꯤ ꯀꯝꯄꯜꯁꯔꯤ ꯑꯣꯏꯗ꯭ꯔꯦ꯫ ꯑꯗꯩ ꯏꯁꯝ ꯁꯝꯅ ꯉꯁꯥꯏꯒꯤ ꯄꯦꯔꯦꯟꯁ ꯅꯠꯇ꯭ꯔꯒꯅ ꯉꯁꯥꯏꯒꯤ ꯁ꯭ꯇꯨꯗꯦꯟꯠꯇꯨꯅ ꯃꯥꯒꯤ ꯃꯁꯥꯒꯤ ꯑꯩꯈꯣꯏꯒꯤ ꯁꯦꯜꯐ ꯗꯤꯀ꯭ꯂꯥꯔꯦꯁꯟ ꯍꯥꯏꯖꯕ ꯇꯥꯔꯦꯀꯣ, ꯑꯃꯈꯛ ꯑꯩ ꯂꯣꯟ ꯇꯣꯟꯗꯦꯅ ꯃꯁꯥꯅ ꯑꯗꯨꯝ ꯄꯤꯖꯔꯒ ꯑꯗꯨꯝ ꯗꯣꯀꯨꯃꯦꯟ ꯑꯃ ꯏꯁꯨ ꯇꯧꯔꯁꯨ, ꯄꯤꯁꯜꯂꯁꯨ ꯑꯗꯨꯝ ꯌꯥꯔꯦ꯫ ꯑꯗ ꯍꯥꯏꯔꯤꯕ ꯗꯣꯀꯨꯃꯦꯟꯁꯤꯡꯈꯩꯁꯤꯅꯤ ꯑꯩꯈꯣꯏ ꯃꯔꯨꯑꯣꯏꯅ ꯑꯦꯖꯨꯀꯦꯁꯅꯦꯜ ꯂꯣꯟ ꯂꯧꯕꯗ ꯑꯩꯈꯣꯏ ꯆꯪꯉꯤꯕ ꯀꯩꯅꯣꯈꯩꯁꯤ, ꯇꯉꯥꯏ ꯐꯗꯕ ꯃꯆꯥꯛꯁꯤꯡꯁꯤꯅꯦꯕ꯫ ꯃꯈꯥ ꯇꯥꯔꯛꯄꯁꯤꯅ ꯑꯩꯈꯣꯏꯒꯤ ꯂꯣꯟꯒꯤ ꯀ꯭ꯋꯥꯟꯇꯝꯁꯦ, ꯃꯁꯤ ꯀꯔꯝꯍꯥꯏꯅ ꯍꯣꯠꯀꯗꯅꯤ? ꯍꯥꯏꯕꯗꯤ ꯁꯥꯇ꯭ꯔ ꯑꯃꯅ ꯍꯣꯁꯇꯦꯜꯗ ꯂꯩꯔꯦ, ꯅꯠꯇ꯭ꯔꯒꯅ ꯃꯍꯥꯛꯅ ꯇꯉꯥꯏ ꯐꯗꯕ ꯄꯣꯠꯆꯪ ꯈꯔ ꯑꯃ ꯗꯔꯀꯥꯔ ꯂꯩꯔꯦ, ꯈꯨꯗꯝ ꯑꯣꯏꯅ ꯒꯥꯔꯤꯅꯆꯤꯡꯕ ꯑꯃ, ꯃꯥꯒꯤ ꯏꯟꯁꯇꯤꯇ꯭ꯌꯨꯁꯟꯁꯤ ꯇꯥꯟꯅ ꯆꯠꯅꯅꯕꯒꯤꯗꯃꯛꯇ꯫ ꯃꯁꯤꯒꯤ ꯃꯇꯥꯡꯗꯗꯤ, ꯍꯥꯏꯗꯤ ꯂꯣꯟ ꯀ꯭ꯋꯥꯟꯇꯝꯁꯦ ꯀꯃꯥꯏꯅ ꯍꯣꯠꯄꯤꯕꯒꯦ? ꯍꯣꯏ, ꯃꯁꯤ ꯑꯩꯈꯣꯏꯒꯤ ꯀꯩꯅꯣꯁꯤ, ꯂꯣꯟ ꯀ꯭ꯋꯥꯟꯇꯝꯁꯤ ꯃꯥꯒꯤ, ꯍꯥꯏꯗꯤ ꯑꯩꯈꯣꯏꯒꯤ ꯑꯦꯛꯁꯄꯦꯟꯁꯦꯁ ꯍꯥꯏꯖꯕ ꯇꯥꯔꯦ, ꯂꯣꯟꯁꯤ ꯂꯧꯕꯗ ꯑꯩꯈꯣꯏ ꯆꯪꯒꯗꯧꯕ ꯑꯦꯛꯁꯄꯦꯟꯁꯦꯁ, ꯃꯥꯒꯤ ꯀꯩꯅꯣꯁꯤꯃ ꯑꯦꯛꯁꯄꯦꯟꯁꯦꯁ ꯍꯥꯟꯅ ꯍꯣꯠꯂꯦ꯫ ꯁꯤꯒꯤ ꯑꯦꯛꯁꯄꯦꯟꯁꯦꯁꯁꯤ ꯍꯣꯠꯄ ꯂꯣꯏꯔꯕ ꯃꯇꯨꯡꯗ ꯃꯥꯒꯤ ꯂꯣꯟ ꯀ꯭ꯋꯥꯟꯇꯝꯁꯤꯃ ꯑꯩꯈꯣꯏꯅ ꯀꯌꯥ ꯐꯪꯒꯅꯤ ꯍꯥꯏꯕꯁꯤꯃ ꯑꯩꯈꯣꯏ ꯄꯨꯊꯣꯔꯛꯀꯗꯣꯏꯅꯤ ꯍꯥꯏꯖꯔꯤꯕ꯫ ꯏꯁꯝ ꯁꯝꯅ ꯍꯥꯏꯔꯕꯗ, ꯀꯣꯂꯦꯖ ꯅꯠꯇ꯭ꯔꯒꯅ ꯃꯥꯒꯤ ꯉꯁꯥꯏꯒꯤ ꯍꯣꯁꯇꯦꯜꯒꯨꯝꯕ ꯑꯗꯨꯗ ꯐꯤ ꯄꯤꯒꯗꯧꯕ ꯑꯃ ꯂꯩꯔꯝꯒꯅꯤ, ꯃꯥꯒꯤ ꯁ꯭ꯇ꯭ꯔꯛꯆꯔ ꯑꯃ, ꯑꯗꯨꯃ ꯆꯪꯉꯅꯤ, ꯅꯝꯕꯔ 1꯫ ꯑꯗꯒꯤ ꯅꯝꯕꯔ 2ꯗ ꯑꯩꯈꯣꯏ ꯑꯦꯛꯖꯥꯃꯤꯅꯦꯁꯟ ꯐꯤꯒꯨꯝꯕ, ꯑꯗꯒꯤ ꯂꯥꯏꯕ꯭ꯔꯦꯔꯤ ꯐꯤ, ꯂꯦꯕꯣꯔꯦꯇꯔꯤ ꯐꯤ, ꯑꯗꯨꯒ ꯃꯥꯒꯤ ꯉꯁꯥꯏ ꯏꯟꯁꯇꯤꯇ꯭ꯌꯨꯠꯇꯒꯤ ꯄꯤꯔꯛꯄ ꯉꯁꯥꯏ ꯀꯣꯁꯇꯨꯒꯤ ꯃꯇꯥꯡꯗ ꯗꯤꯇꯦꯜ ꯑꯃ ꯄꯤꯔꯛꯑꯅꯤꯀꯣ, ꯗꯣꯀꯨꯃꯦꯟ ꯑꯃ꯫ ꯑꯗꯨꯗꯒꯤ ꯑꯗꯨꯃ ꯆꯪꯉꯅꯤ꯫ ꯑꯗꯒꯤ then ꯑꯩꯈꯣꯏꯒꯤ ꯇ꯭ꯔꯥꯚꯦꯜ ꯑꯦꯛꯁꯄꯦꯟꯁꯦꯁ ꯐꯥꯎꯕ ꯑꯩꯈꯣꯏ ꯄꯤꯕ ꯌꯥꯏ꯫ ꯑꯗꯩ ꯃꯄꯥꯟꯗ ꯇꯝꯕ ꯑꯣꯏꯔꯒꯗꯤ ꯑꯩꯈꯣꯏꯒꯤ passes money for studies abroad ꯑꯅ ꯑꯩꯈꯣꯏꯒꯤ ꯆꯠꯊꯣꯛ ꯆꯠꯁꯤꯟ ꯇꯧꯕꯒꯤ ꯍꯥꯏꯖꯕ ꯇꯥꯔꯦꯀꯣ, ꯑꯗꯨꯒꯨꯝꯕ ꯑꯦꯕ꯭ꯔꯣꯗꯇ ꯇꯝꯕꯒꯤꯗꯤ ꯑꯗꯨꯝ ꯍꯥꯞꯄ ꯌꯥꯏ꯫ ꯑꯗꯨꯒ ꯑꯩꯈꯣꯏꯒꯤ ꯂꯥꯏꯔꯤꯛ ꯂꯩꯕ, ꯅꯠꯇ꯭ꯔꯒꯅ ꯏꯀ꯭ꯋꯤꯞꯃꯦꯟ, ꯅꯠꯇ꯭ꯔꯒꯅ ꯏꯟꯁꯇ꯭ꯔꯨꯃꯦꯟ, ꯅꯠꯇ꯭ꯔꯒꯅ ꯌꯨꯅꯤꯐꯣꯔꯝ, ꯅꯠꯇ꯭ꯔꯒ ꯀꯅꯥꯒꯨꯝꯕ ꯑꯩꯈꯣꯏ ꯇꯦꯛꯅꯤꯀꯦꯜ ꯀꯣꯔꯁꯀꯤ ꯑꯣꯏꯔꯒꯅ ꯀꯝꯄ꯭ꯌꯨꯇꯔꯒꯨꯝꯕꯀꯣ, ꯑꯗꯨꯝꯕ ꯑꯣꯏꯔꯒꯗꯤ ꯉꯁꯥꯏꯒꯤ ꯇꯨꯏꯁꯟ ꯐꯤꯗꯨꯒꯤ, ꯑꯩꯈꯣꯏꯒꯤ ꯃꯥꯏ ꯇꯨꯏꯁꯟ ꯐꯤ ꯑꯃ ꯂꯩꯒꯅꯤ ꯍꯥꯏꯖꯔꯤꯕ, ꯑꯗꯨꯒ ꯇꯨꯏꯁꯟ ꯐꯤꯗꯨꯒꯤ 20% ꯐꯥꯎꯕ ꯑꯩꯈꯣꯏꯅ ꯑꯦꯛꯁꯄꯦꯟꯁꯦꯁꯅꯦꯅ ꯍꯣꯠꯄ ꯌꯥꯏ꯫ ꯃꯊꯪꯗ ꯑꯩꯈꯣꯏꯒꯤ ꯀꯣꯁꯟ ꯗꯤꯄꯣꯖꯤꯠ, ꯑꯗꯨ ꯅꯠꯇ꯭ꯔꯒꯅ ꯑꯩꯈꯣꯏꯒꯤ ꯔꯤꯐꯟꯗꯦꯕꯜ ꯗꯤꯄꯣꯖꯤꯠ ꯀꯥꯏꯅꯒ ꯑꯩꯈꯣꯏꯒꯤ ꯈꯔ ꯏꯟꯁꯇꯤꯇ꯭ꯌꯨꯠ ꯈꯔ ꯑꯃꯗꯤ ꯂꯧꯕ ꯌꯥꯎꯋꯤ, ꯑꯩꯈꯣꯏ ꯀꯣꯁꯟ ꯗꯤꯄꯣꯖꯤꯠ ꯀꯥꯏꯅꯒ꯫ ꯑꯗ ꯍꯥꯏꯔꯤꯕ ꯀꯣꯁꯟ ꯗꯤꯄꯣꯖꯤꯠꯀꯨꯝꯕ ꯊꯝꯕ ꯂꯩꯔꯒꯅ ꯍꯥꯏꯔꯤꯕ ꯑꯩꯈꯣꯏꯒꯤ ꯇꯨꯏꯁꯟ ꯐꯤꯒꯤ ꯑꯦꯃꯥꯎꯟꯁꯦ ꯑꯗꯨꯒꯤ 10%ꯒꯨꯝꯕ ꯑꯩꯈꯣꯏꯅ ꯑꯦꯛꯁꯄꯦꯟꯁꯦꯁꯅꯦꯅ ꯀꯥꯎꯟ ꯇꯧꯒꯅꯤ꯫ ꯑꯗ ꯍꯥꯏꯔꯤꯕ ꯁꯤꯒꯤ ꯀꯥꯎꯟ ꯑꯦꯛꯁꯄꯦꯟꯁꯦꯁ ꯃꯌꯥꯝꯁꯦ ꯄꯨꯂꯞ ꯑꯩꯈꯣꯏꯒꯤ ꯑꯔꯣꯏꯕꯗ ꯇꯥꯜꯂꯛꯄ ꯃꯥꯒꯤ ꯇꯣꯇꯦꯜ ꯁꯝꯗꯣ ꯑꯗꯨ ꯌꯦꯡꯉꯀꯥꯟꯗꯅꯦꯕ ꯑꯩꯈꯣꯏꯒꯤ ꯄꯨꯟꯁꯤꯟꯅꯔꯀꯥꯟꯁꯤꯗ꯫ ꯀ꯭ꯋꯥꯟꯇꯝ ꯑꯣꯐ ꯂꯣꯟ ꯂꯥꯛꯀꯗꯣꯏꯁꯦ꯫ ꯑꯩꯈꯣꯏ ꯒꯥꯔꯤ ꯂꯣꯟꯒꯨꯝꯕ ꯄꯤꯕ ꯌꯥꯕ꯭ꯔꯥ ꯍꯥꯏꯕꯁꯦ, ꯁꯤꯁꯨ ꯑꯩꯈꯣꯏꯒꯤ ꯇꯨ ꯋꯤꯂꯔꯒꯨꯝꯕ ꯂꯣꯟ ꯑꯗꯨꯝ ꯍꯥꯞꯄ ꯌꯥꯏ ꯍꯧꯖꯤꯛꯀꯤ ꯂꯣꯟꯁꯤꯗ꯫ ꯃꯥꯒꯤ ꯇꯧꯕꯗꯗꯤ ꯃꯥꯒꯤ ꯃꯦꯛꯁꯤꯃꯝ ꯑꯩꯈꯣꯏ ꯑꯦꯃꯥꯎꯟꯁꯦ 50,000ꯗꯒꯤꯗꯤ ꯍꯦꯟꯕꯗꯤ ꯌꯥꯗ꯭ꯔꯦ, ꯃꯥꯒꯤ ꯒꯥꯔꯤ ꯃꯆꯥꯒꯨꯝꯕ ꯂꯧꯕꯤꯒꯦ ꯍꯥꯏꯔꯒꯗꯤ꯫ ꯇꯧꯕꯗꯗꯤ ꯃꯥꯒꯤ ꯂꯧꯒꯗꯧꯔꯤꯕ ꯒꯥꯔꯤ ꯃꯆꯥꯗꯨ ꯇꯁꯦꯡꯅ ꯃꯥꯅ ꯇꯝꯒꯗꯧꯔꯤꯕ ꯀꯣꯔꯁꯇꯨꯒ, ꯍꯥꯏꯗꯤ ꯃꯥꯅ ꯂꯩꯔꯤꯕ ꯃꯐꯝꯗꯨꯒ, ꯏꯟꯁꯇꯤꯇ꯭ꯌꯨꯁꯟꯗꯨꯒ ꯀꯌꯥꯝ ꯂꯥꯞꯅꯕꯅꯣ, ꯇꯁꯦꯡꯅ ꯒꯥꯔꯤꯗꯨ ꯗꯔꯀꯥꯔ ꯂꯩꯕ꯭ꯔꯥ ꯅꯠꯇ꯭ꯔꯒꯅ ꯂꯩꯇꯕ꯭ꯔꯥ ꯍꯥꯏꯕꯒꯤ ꯃꯥꯒꯤ ꯌꯥꯝꯅ ꯁ꯭ꯄꯦꯁꯤꯐꯤꯛ ꯑꯣꯏꯕ ꯔꯤꯖꯟ ꯑꯃꯗꯤ ꯑꯩꯈꯣꯏ ꯄꯤꯕ ꯇꯥꯔꯦ꯫ ꯍꯥꯏꯗꯤ ꯕꯦꯡꯛꯅ ꯌꯥꯕ ꯇꯥꯔꯦ, ꯃꯥ ꯍꯥꯏꯕ ꯃꯔꯝꯁꯤ ꯌꯥꯝ ꯖꯦꯅ꯭ꯋꯤꯟ ꯑꯣꯏ, ꯃꯁꯤ ꯌꯥꯝ ꯆꯨꯝꯃꯤ ꯀꯥꯏꯅꯒ꯫ ꯑꯗꯨ ꯑꯣꯏꯕ ꯇꯥꯔꯒꯗꯤ ꯉꯁꯥꯏꯒꯤ ꯑꯩꯈꯣꯏꯒꯤ 50,000 ꯐꯥꯎꯕꯒꯤ ꯃꯅꯨꯡꯗ ꯂꯩꯕ ꯒꯥꯔꯤ ꯃꯆꯥ ꯑꯩꯈꯣꯏꯒꯤ ꯄꯤꯕꯁꯨ ꯑꯗꯨꯝ ꯌꯥꯒꯅꯤ, ꯃꯥꯏ ꯑꯦꯛꯁꯄꯦꯟꯁꯦꯁꯇ ꯍꯥꯏꯖꯕ ꯇꯥꯔꯦꯀꯣ꯫ ꯑꯗꯨ ꯌꯥꯎꯔꯒ ꯑꯗꯨꯝ ꯀ꯭ꯋꯥꯟꯇꯝ ꯑꯣꯐ ꯂꯣꯟꯁꯦ ꯑꯗꯨꯝ ꯍꯣꯠꯄ ꯌꯥꯒꯅꯤ ꯍꯥꯏꯖꯔꯤꯕ꯫ ꯑꯔꯣꯏꯕꯗ ꯏꯖꯨꯀꯦꯁꯅꯦꯜ ꯂꯣꯟꯒꯤ ꯀꯥꯟꯅꯕꯁꯦ, ꯃꯁꯤꯅ ꯁꯥꯇ꯭ꯔꯁꯤꯡꯗ, ꯍꯥꯏꯗꯤ ꯃꯍꯩ ꯃꯁꯤꯡ ꯇꯝꯅꯤꯡꯕ ꯀꯣ, ꯃꯈꯥ ꯇꯥꯅ ꯑꯋꯥꯡꯕ ꯊꯥꯛ ꯃꯍꯩ ꯇꯝꯅꯤꯡꯕ ꯁꯥꯇ꯭ꯔꯁꯤꯡꯗ ꯀꯌꯥꯃꯨꯛ ꯌꯥꯝꯅ ꯀꯥꯟꯅꯕ ꯄꯤꯒꯗꯒꯦ ꯍꯥꯏꯕꯁꯦ, ꯃꯁꯤꯒꯤ ꯃꯇꯥꯡꯗ ꯑꯃꯨꯛ ꯊꯝꯕꯤꯔꯝꯃꯨ꯫ ꯌꯥꯝꯅ ꯃꯔꯨ ꯑꯣꯏꯕ ꯑꯩꯈꯣꯏꯒꯤ ꯀꯣꯏꯁꯟꯅꯦꯅ ꯂꯧꯖꯒꯦ꯫ ꯃꯔꯝꯗꯤ ꯀꯩꯒꯤꯅꯣꯗ, ꯑꯩꯈꯣꯏꯒꯤ ꯑꯦꯖꯨꯀꯦꯁꯅꯦꯜ ꯂꯣꯟꯒꯤ ꯃꯥꯒꯤ ꯄꯥꯟꯗꯝꯁꯦ, ꯑꯩꯈꯣꯏ ꯁꯨꯞꯅꯒꯤ ꯃꯍꯩ ꯃꯁꯤꯡ ꯌꯥꯝꯅ ꯍꯩꯔꯕ ꯃꯍꯩꯔꯣꯏꯁꯤꯡ, ꯃꯣꯏꯗ ꯂꯣꯟꯁꯦ ꯈꯛꯇꯪ ꯑꯩꯈꯣꯏꯅ ꯄꯤꯔꯒ ꯇꯣꯛꯄ ꯅꯠꯇꯦ꯫ ꯃꯣꯏꯅ ꯂꯣꯟꯁꯦ ꯑꯩꯈꯣꯏꯒꯤ ꯂꯧꯔꯕ ꯃꯇꯨꯡꯗ ꯍꯌꯦꯡ ꯃꯍꯥꯛꯀꯤ ꯔꯦꯁꯄꯣꯟꯁꯤꯕꯤꯂꯤꯇꯤ ꯑꯃ ꯃꯁꯥ ꯃꯇꯣꯝꯗ ꯃꯥꯏ ꯊꯣꯛꯆꯔꯛꯑꯅꯤ꯫ ꯃꯔꯝꯗꯤ ꯑꯩꯈꯣꯏꯒꯤ ꯂꯣꯟꯁꯤꯗꯤ ꯁꯨꯡꯁꯣꯏ ꯁꯣꯏꯗꯅ ꯁꯤꯡꯗꯕꯗꯤ ꯌꯥꯗꯕꯅꯤꯅ꯫ ꯂꯩꯔꯕꯅꯤ꯫ ꯑꯗꯨꯒꯤꯁꯨ ꯃꯊꯛꯇ ꯑꯩꯈꯣꯏꯒꯤ ꯄꯦꯔꯦꯟꯁꯁꯤꯡꯁꯤꯗ ꯍꯌꯦꯡ ꯁꯤꯡꯗ꯭ꯔꯒꯗꯤ ꯃꯥꯒꯤ ꯅꯟꯒꯗꯧꯕ ꯕꯔꯗꯟ ꯃꯌꯥꯝ, ꯑꯗꯨꯒꯨꯝꯕ ꯃꯌꯥꯝꯗꯨ ꯎꯔꯒ ꯑꯇꯣꯞꯄ ꯂꯝꯕꯤꯗ, ꯍꯥꯏꯗꯤ ꯌꯥꯝꯅ ꯑꯩꯈꯣꯏꯒꯤ ꯂꯥꯡꯐꯥꯡ ꯆꯠꯈꯤꯒꯗꯧꯕ ꯂꯝꯕꯤꯗꯒꯤ ꯀꯟꯕ ꯉꯝꯃꯛꯑꯅꯤ ꯑꯗꯨꯃꯛ꯫ ꯑꯗꯒꯤ ꯄ꯭ꯂꯁ ꯃꯥꯒꯤ ꯄꯨꯟꯁꯤꯗ ꯍꯌꯦꯡ ꯀꯅꯥꯒꯨꯝꯕ ꯃꯍꯩꯔꯣꯏ ꯑꯩꯈꯣꯏꯒꯤ ꯌꯥꯝꯅ ꯃꯦꯔꯤꯇꯣꯔꯤꯌꯁꯇ ꯑꯣꯏꯕ, ꯌꯥꯝ ꯕ꯭ꯔꯤꯂꯤꯌꯟ ꯑꯣꯏꯕ, ꯑꯗꯨꯒ ꯃꯃꯥ ꯃꯄꯥ ꯑꯩꯈꯣꯏ ꯄꯩꯁꯥꯁꯦ ꯄꯨꯊꯣꯛꯑꯒ ꯂꯥꯏꯔꯤꯛ ꯇꯝꯕ ꯉꯝꯗꯕ ꯌꯥꯎꯕ, ꯑꯗꯨꯒꯨꯝꯕꯁꯦ ꯑꯩꯈꯣꯏꯅ ꯑꯦꯖꯨꯀꯦꯁꯅꯦꯜ ꯂꯣꯟꯁꯦ ꯄꯤꯔꯒ ꯇꯝꯈꯤꯕ ꯑꯣꯏꯔꯒꯗꯤ ꯃꯥꯒꯤ ꯃꯄꯨꯟꯁꯤꯗ ꯀꯥꯎꯕ ꯉꯝꯗꯕ ꯍꯥꯏꯕ ꯄꯣꯠ ꯑꯃꯁꯨ ꯑꯣꯏꯒꯗꯣꯔꯤꯅꯦꯕ꯫ ꯑꯩꯅ ꯂꯧꯔꯤꯕ ꯂꯣꯟꯁꯤꯒꯤ ꯃꯇꯨꯡ ꯏꯟꯅ ꯑꯩꯅ ꯉꯁꯤ ꯃꯤ ꯑꯣꯏꯔꯛꯏꯅꯤ꯫ ꯑꯗꯨꯅ ꯕꯦꯡꯛꯀ ꯔꯤꯂꯦꯁꯟꯁꯤ, ꯑꯩꯈꯣꯏꯒꯤ ꯃꯌꯥꯝꯒ, ꯄꯕ꯭ꯂꯤꯛꯀ ꯕꯦꯡꯛꯀ ꯂꯩꯅꯔꯤꯕ ꯔꯤꯂꯦꯁꯟꯁꯤ ꯃꯇꯝ ꯆꯨꯞꯄꯒꯤ ꯑꯣꯏꯅ ꯑꯩꯈꯣꯏꯅ ꯐꯅ ꯊꯝꯕ ꯉꯝꯃꯒꯗꯤ, ꯃꯍꯥꯛ ꯈꯛꯇꯪ ꯅꯠꯇꯅ ꯃꯍꯥꯛꯀꯤ ꯐꯦꯃꯤꯂꯤ, ꯑꯗꯒꯤ ꯍꯌꯦꯡ ꯃꯥꯒꯤ ꯆꯥꯔꯣꯟ ꯁꯨꯔꯣꯟ ꯃꯌꯥꯝꯗꯨ ꯀꯥꯟꯅꯕ ꯐꯪꯉꯛꯇꯣꯏꯅꯦ ꯍꯥꯏꯖꯔꯤꯕ꯫ ꯃꯍꯥꯛꯅ ꯌꯥꯝꯅ ꯑꯐꯕ ꯑꯦꯛꯖꯥꯝꯄꯜ ꯑꯃ ꯑꯣꯏꯔꯛꯑꯀꯥꯟꯗ꯫ ꯑꯗꯨꯅ ꯑꯩꯒꯤ ꯃꯣꯠꯇ ꯍꯥꯏꯖꯧ ꯍꯥꯏꯔꯒꯗꯤ, ꯑꯩꯈꯣꯏ ꯑꯦꯖꯨꯀꯦꯁꯅꯦꯜ ꯂꯣꯟꯁꯤ ꯐꯖꯅ ꯂꯧꯕꯤꯔꯒ ꯃꯄꯨꯡ ꯐꯥꯅ ꯌꯥꯝꯅ ꯑꯐꯕ ꯃꯤ ꯑꯃ ꯑꯣꯏꯕꯤꯔꯕ ꯃꯇꯨꯡꯗ, ꯂꯣꯟꯁꯦ ꯑꯩꯈꯣꯏ ꯔꯤꯀꯣꯚꯔꯤ ꯃꯇꯝ ꯅꯥꯏꯅ, ꯆꯥꯡ ꯅꯥꯏꯅ ꯐꯖꯅ ꯁꯤꯡꯕꯤꯔꯒ ꯌꯥꯝꯅ ꯆꯥꯎꯕ ꯑꯐꯕ ꯑꯩꯈꯣꯏ ꯑꯦꯛꯖꯥꯝꯄꯜ ꯑꯃ ꯑꯣꯏꯕ ꯉꯝꯒꯅꯤ ꯍꯥꯏꯕꯁꯦ ꯑꯩ ꯊꯝꯖꯅꯤꯡꯉꯤ꯫ ꯑꯔꯣꯏꯕꯗ ꯇꯥꯃꯣ ꯀꯩꯁꯥꯝ ꯕꯤꯃꯣꯜ ꯀꯨꯃꯥꯔꯅ ꯐꯖꯔꯕ ꯑꯩꯈꯣꯏꯒꯤ ꯃꯃꯜ ꯌꯥꯝꯂꯕ ꯏꯖꯨꯀꯦꯁꯅꯦꯜ ꯂꯣꯟꯁꯤ ꯀꯔꯝꯅ ꯂꯧꯒꯗꯒꯦ, ꯃꯁꯤ ꯂꯧꯕ ꯃꯇꯝꯗ ꯀꯔꯤ ꯀꯔꯤ ꯄ꯭ꯔꯣꯁꯦꯁ ꯆꯪꯕ, ꯑꯗꯨꯒ ꯃꯁꯤꯒꯤ ꯃꯔꯨꯑꯣꯏꯕꯁꯤꯒꯤ ꯃꯇꯥꯡꯗ ꯊꯝꯕꯤꯔꯕꯒꯤꯗꯃꯛꯇ ꯑꯃꯨꯛꯀ ꯍꯟꯅ ꯊꯥꯒꯠꯆꯔꯤ꯫ ꯌꯥꯝ ꯅꯨꯡꯉꯥꯏꯖꯩ꯫ ꯑꯩꯈꯣꯏꯒꯤ ꯑꯣꯜ ꯏꯟꯗꯤꯌꯥ ꯔꯦꯗꯤꯑꯣꯅ ꯑꯁꯤꯒꯨꯝꯕ ꯌꯥꯝꯅ ꯃꯔꯨꯑꯣꯏꯕ ꯄ꯭ꯔꯣꯒ꯭ꯔꯥꯝ ꯑꯃꯈꯛ ꯁꯤꯟꯕꯤꯗꯅ ꯇꯥꯔꯤꯕ ꯃꯤꯌꯥꯝꯁꯤꯡ, ꯃꯔꯨꯑꯣꯏꯅ ꯃꯍꯩꯔꯣꯏꯁꯤꯡꯗ ꯑꯩꯈꯣꯏꯒꯤ ꯌꯥꯝꯅ ꯃꯔꯨꯑꯣꯏꯕ ꯉꯁꯤꯒꯤ ꯑꯦꯖꯨꯀꯦꯁꯅꯦꯜ ꯂꯣꯟꯒꯤ ꯃꯇꯥꯡꯗ ꯑꯩꯈꯣꯏꯒꯤ ꯌꯥꯝꯅ ꯃꯔꯨꯑꯣꯏꯕ ꯇꯣꯄꯤꯛꯁꯤꯃ ꯁꯟꯗꯣꯛꯄꯤꯗꯨꯅ ꯃꯤꯌꯥꯝꯗ ꯀꯥꯟꯅꯕ